ꯑꯜꯂꯥꯍꯅ ꯑꯗꯨꯒꯤ ꯑꯩꯈꯣꯏꯗ ꯃꯍꯩ ꯄꯤꯒꯅꯦꯕ꯫ ꯉꯁꯤ ꯑꯩꯈꯣꯏꯅ ꯅꯤꯌꯠꯁꯤꯒꯤ ꯃꯇꯥꯡꯗ ꯀꯨꯔꯥꯟꯒꯤ ꯃꯇꯨꯡꯗ ꯈ꯭ꯋꯥꯏꯗꯒꯤ ꯍꯦꯟꯅ ꯆꯥꯎꯕ ꯂꯥꯏꯔꯤꯛꯁꯤ, ꯁꯤꯁꯤ ꯀꯨꯔꯥꯟ ꯁꯔꯤꯐꯅꯤ, ꯏꯁꯂꯥꯝꯒꯤ ꯑꯣꯏꯅ ꯈ꯭ꯋꯥꯏꯗꯒꯤ ꯆꯥꯎꯕ ꯂꯥꯏꯔꯤꯛ꯫ ꯑꯗꯨꯗꯒꯤ ꯗꯨꯅꯤꯌꯥꯗ ꯈ꯭ꯋꯥꯏꯗꯒꯤ ꯍꯦꯟꯅ ꯄꯥꯅꯕ ꯂꯥꯏꯔꯤꯛ ꯀꯔꯝꯕꯅꯣꯅ ꯍꯥꯏꯕ ꯇꯥꯔꯒꯗꯤ, ꯃꯨꯁꯜꯃꯥꯟ ꯑꯣꯏꯒꯦꯔꯥ, ꯍꯤꯟꯗꯨ ꯑꯣꯏꯒꯦꯔꯥ, ꯂꯣꯏꯅꯃꯛ ꯗꯨꯅꯤꯌꯥꯗ ꯂꯩꯔꯤꯕ ꯂꯥꯏꯔꯤꯛ ꯑꯃꯈꯣꯏꯁꯤꯗ ꯄꯨꯟꯁꯜꯂꯒ ꯈ꯭ꯋꯥꯏꯗꯒꯤ ꯍꯦꯟꯅ ꯄꯥꯅꯕ ꯂꯥꯏꯔꯤꯛ ꯍꯥꯏꯔꯒꯗꯤ ꯀꯨꯔꯥꯟ ꯃꯖꯤꯗꯅꯦꯕ꯫ ꯂꯥꯏꯔꯤꯛꯁꯤꯡꯁꯤꯗ ꯈ꯭ꯋꯥꯏꯗꯒꯤ ꯍꯦꯟꯅ ꯄꯥꯅꯕ ꯂꯥꯏꯔꯤꯛ ꯀꯨꯔꯥꯟ ꯃꯖꯤꯗꯅꯦꯕ꯫ ꯑꯗꯣ ꯑꯩꯈꯣꯏꯒꯤ ꯏꯁꯂꯥꯝꯒꯤ ꯑꯣꯏꯅ ꯈ꯭ꯋꯥꯏꯗꯒꯤ ꯆꯥꯎꯕ ꯂꯥꯏꯔꯤꯛ ꯀꯔꯝꯕꯅꯣ? ꯀꯨꯔꯥꯟ ꯃꯖꯤꯗꯅꯦꯕ꯫ ꯑꯗꯨ ꯀꯨꯔꯥꯟꯁꯤꯒꯤ ꯃꯇꯨꯡꯗ ꯍꯗꯤꯁꯀꯤ ꯂꯥꯏꯔꯤꯛꯁꯤꯡꯗ ꯈ꯭ꯋꯥꯏꯗꯒꯤ ꯍꯦꯟꯅ ꯆꯥꯎꯕ ꯂꯥꯏꯔꯤꯛꯇꯤ ꯀꯔꯝꯕꯅꯣ ꯍꯥꯏꯔꯗꯤ ꯕꯨꯈꯥꯔꯤ ꯁꯔꯤꯐ ꯍꯥꯏꯔꯝꯃꯦꯕ꯫ ꯃꯧꯔꯨꯕꯤ ꯂꯣꯏꯔꯦ, ꯃꯧꯔꯨꯕꯤ ꯂꯣꯏꯔꯦꯅ ꯊꯣꯛꯂꯛꯏꯁꯦ, ꯑꯔꯣꯏꯕ ꯆꯍꯤꯗ ꯍꯧꯖꯤꯛꯀꯤ ꯍꯥꯏꯔꯤꯕ ꯕꯨꯈꯥꯔꯤ ꯁꯔꯤꯐꯁꯦ, ꯁꯤꯁꯤ ꯂꯣꯏ ꯁꯣꯜꯂꯒꯅꯦ ꯃꯧꯔꯨꯕꯤ ꯂꯣꯏꯔꯦꯅ ꯂꯥꯛꯏꯁꯦ꯫ ꯑꯗꯨꯒꯤ ꯂꯥꯏꯔꯤꯛꯇꯨꯒꯤ ꯑꯍꯥꯟꯕ ꯑꯍꯧꯕ ꯍꯗꯤꯁꯁꯤ, ꯁꯤꯒꯤ ꯑꯍꯧꯕ ꯍꯗꯤꯁꯁꯤ ꯅꯤꯌꯠꯀꯤ ꯃꯇꯥꯡꯗꯒꯤ ꯍꯧꯋꯦꯕ꯫ "ꯏꯟꯅꯃꯜ ꯑ'ꯃꯥꯂꯨ ꯕꯤꯟꯅꯤꯌꯠ" ꯍꯥꯏꯅ ꯃꯥꯒꯤ ꯍꯗꯤꯁꯁꯤꯒꯤ ꯑꯍꯥꯟꯕ ꯍꯧꯕ ꯀꯥꯟꯗ꯫ ꯑꯗꯣ ꯀꯔꯤꯒꯤꯅꯣ ꯍꯧꯔꯤꯁꯤ ꯍꯥꯏꯕ ꯀꯥꯟꯗ, ꯑꯩꯈꯣꯏꯒꯤ ꯊꯕꯛ ꯊꯧꯔꯝ ꯈꯨꯗꯤꯡꯃꯛꯁꯤ ꯑꯩꯈꯣꯏꯒꯤ ꯅꯤꯌꯠꯇꯨꯒꯤ ꯃꯈꯥ ꯄꯣꯟ ꯂꯣꯏꯅ ꯑꯣꯏ ꯍꯥꯏꯔꯤꯃꯦꯕ꯫ ꯑꯩꯈꯣꯏ ꯉꯁꯤ ꯍꯧꯖꯤꯛ ꯂꯥꯛꯑꯦ, ꯁꯤꯗ ꯐꯝꯃꯦꯀꯣ꯫ ꯑꯗꯨ ꯁꯤ ꯑꯩꯈꯣꯏꯅ ꯐꯝꯃꯤꯁꯤ ꯑꯩꯈꯣꯏꯒꯤ ꯋꯥꯈꯜꯗ ꯁꯤꯒꯤ ꯅꯤꯌꯠꯁꯤ ꯇꯧꯕ ꯇꯥꯔꯦꯕ꯫ ꯑꯩꯈꯣꯏꯅ ꯐꯝꯃꯤꯁꯤꯁꯨ ꯑꯍꯥꯟꯕꯃꯛꯇꯗ ꯁꯤ ꯐꯝꯃꯤꯁꯤ ꯈꯛꯀꯤꯁꯨ ꯑꯜꯂꯥꯍꯅ ꯑꯩꯈꯣꯏꯒꯤ ꯐꯝꯐꯝꯁꯤ ꯂꯣꯏꯗ꯭ꯔꯤ ꯐꯥꯎꯕ ꯂꯦꯞꯇꯕꯤ ꯁꯋꯥꯕ ꯏꯔꯤꯃꯦꯕ꯫ ꯑꯩꯅ ꯌꯨꯝꯗꯒꯤ ꯑꯩ ꯇꯥꯂꯤꯝ ꯆꯠꯂꯗꯃꯤꯅ ꯍꯦꯛ ꯈꯜꯂꯒ ꯊꯣꯛꯂꯛꯈꯤꯕꯗꯣ, ꯑꯗꯨꯗꯒꯤ ꯑꯩꯒꯤ ꯈꯣꯡꯀꯥꯞ ꯈꯨꯗꯤꯡꯒꯤ ꯁꯋꯥꯕ ꯏꯈ꯭ꯔꯝꯃꯦꯕ꯫ ꯑꯗꯨ ꯁꯤꯗ ꯐꯝꯃꯤꯁꯤꯁꯨ ꯂꯣꯏꯗ꯭ꯔꯤ ꯐꯥꯎꯕ ꯁꯤꯒꯤ ꯅꯤꯌꯠ, ꯁꯋꯥꯕ ꯐꯪꯒꯅꯤ ꯍꯥꯏꯕꯒꯤ ꯅꯤꯌꯠ ꯑꯃ ꯑꯩꯈꯣꯏ ꯑꯍꯥꯟꯕ ꯇꯧꯔꯁꯦꯕ, ꯏꯟꯁꯥꯜꯂꯥ꯫ ꯑꯗꯒꯤ ꯑꯅꯤꯁꯨꯕꯅ, ꯑꯩꯈꯣꯏ ꯐꯝꯃꯤꯁꯤ ꯀꯔꯤꯒꯤꯅꯣ? ꯑꯩꯈꯣꯏꯅ ꯑꯈꯪꯕ ꯋꯥ ꯍꯥꯏꯔꯛꯑꯁꯨ, ꯉꯁꯤ ꯈꯛꯇ ꯇꯥꯔꯤꯕꯒꯧꯅ ꯇꯥꯕ ꯃꯨꯟꯅ, ꯈꯪꯗꯕ ꯋꯥ, ꯖꯣ ꯑꯩꯈꯣꯏꯒꯤ ꯄꯨꯟꯁꯤꯗ ꯑꯃꯜꯗ ꯂꯩꯇ꯭ꯔꯤꯕ ꯄꯣꯠ ꯑꯃ ꯂꯥꯛꯑꯦꯅꯦ, ꯑꯗꯨꯗꯨ ꯑꯩ ꯉꯁꯤꯗꯒꯤ ꯁꯤꯒꯤ ꯑꯃꯜꯁꯤ ꯑꯩ ꯇꯧꯔꯒꯦ ꯍꯥꯏꯕꯒꯤ ꯅꯤꯌꯠ ꯑꯩꯈꯣꯏꯗ ꯍꯥꯞꯆꯤꯟꯕ꯫ ꯑꯗꯨꯅꯦꯕ꯫ ꯀꯔꯤꯒꯨꯝꯕ ꯄꯣꯠ ꯑꯃ ꯐꯪꯅꯤꯡꯉꯥꯏꯒꯤꯅꯦꯕ ꯇꯥꯟꯅꯔꯤꯁꯤ, ꯅꯠꯇ꯭ꯔꯅꯦ? ꯑꯗꯨꯗꯤ ꯑꯩꯒꯤ ꯑꯃꯜꯗ ꯋꯥꯠꯂꯝꯕ ꯄꯣꯠ ꯑꯣꯏꯔꯦ, ꯑꯗꯨꯒꯤꯗꯣ ꯍꯥꯞꯆꯤꯟꯕ꯫ ꯑꯩꯅ ꯇꯧꯔꯤꯕ ꯑꯃꯜꯗ ꯑꯣꯏꯔꯦ, ꯑꯗꯨ ꯅꯤꯌꯠꯇ ꯁꯣꯏꯕ ꯑꯣꯏꯔꯁꯨ ꯑꯗꯨ ꯆꯨꯝꯊꯣꯛꯅꯤꯡꯉꯥꯏ ꯍꯣꯠꯅꯕ꯫ ꯑꯗꯒꯤ ꯑꯃꯜꯗꯤ ꯇꯧꯕ, ꯑꯗꯨ ꯑꯃꯜ ꯇꯧꯔꯤꯗꯨꯗ ꯑꯩꯒꯤ ꯑꯁꯣꯏꯕ ꯂꯩꯔꯝꯃꯁꯨ ꯆꯨꯝꯊꯣꯛꯄ꯫ ꯍꯥꯏꯕꯗꯤ ꯀꯔꯤꯅꯣ ꯍꯥꯏꯀꯥꯟꯗ, ꯑꯩꯒꯤ ꯑꯁꯣꯏ ꯑꯉꯥꯝ ꯈꯨꯗꯤꯡꯃꯛꯇꯨ ꯑꯋꯥꯠ ꯑꯄꯥ ꯃꯦꯟꯖꯟꯅꯤꯡꯉꯥꯏꯒꯤꯅꯦꯕ꯫ ꯑꯩꯈꯣꯏꯅ ꯁꯤꯗ ꯃꯇꯝ ꯀꯥꯏꯊꯣꯛꯑꯒꯅꯦ ꯐꯝꯃꯤꯁꯤ, ꯅꯠꯇ꯭ꯔꯅꯦ? ꯌꯨꯝꯗ ꯂꯩꯔꯗꯤ ꯊꯕꯛ ꯑꯃ ꯅꯠꯇ꯭ꯔ ꯑꯃꯗꯤ ꯇꯧꯕ ꯌꯥꯔꯤꯃꯦꯕ꯫ ꯑꯗꯨ ꯑꯜꯂꯥꯍꯒꯤꯗꯃꯛꯇꯅꯦꯅ ꯀꯥꯏꯊꯣꯛꯈꯤꯕ ꯃꯇꯝꯁꯤꯡꯁꯤ, ꯁꯤꯒꯤꯁꯤꯗꯤ ꯑꯜꯂꯥꯍꯒꯤ ꯃꯅꯥꯛꯇ ꯁꯣꯏꯗꯅ ꯂꯩꯔꯝꯒꯅꯦꯕ꯫ ꯑꯗꯨ ꯀꯥꯏꯊꯣꯛꯏꯕ ꯃꯇꯝꯁꯤꯒꯤ ꯃꯇꯨꯡ ꯏꯟꯅ ꯑꯩꯈꯣꯏꯗ ꯁꯤꯒꯤ ꯀꯥꯟꯅꯕꯁꯨ ꯂꯧꯁꯦꯕ꯫ ꯑꯟꯁꯥꯔꯤ ꯁꯍꯥꯕꯤ ꯑꯃꯅ ꯌꯨꯝ ꯁꯤꯒꯥꯏꯕ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯅꯣꯡꯃ ꯌꯨꯝꯗꯒꯤ ꯊꯣꯛꯂꯛꯄꯗ ꯂꯝꯕꯤꯗ ꯋꯥꯡꯅ ꯁꯥꯒꯠꯄ ꯌꯨꯝ ꯑꯃ ꯎꯔꯝꯃꯤ꯫ ꯍꯦ, ꯇꯨꯃꯤꯟ ꯂꯩꯌꯨ꯫ ꯌꯨꯝ ꯑꯃ ꯎꯔꯝꯃꯤ꯫ ꯃꯔꯨꯞ ꯃꯄꯥꯡꯁꯤꯡꯗ ꯍꯪꯈꯤ, "ꯃꯁꯤ ꯀꯔꯤꯅꯣ?" ꯃꯔꯨꯞꯁꯤꯡ ꯑꯗꯨꯅ ꯃꯁꯤ ꯑꯟꯁꯥꯔꯤ ꯅꯨꯄꯥ ꯑꯃꯅ ꯁꯥꯒꯠꯄ ꯌꯨꯝ ꯑꯃꯅꯤ ꯍꯥꯏꯅ ꯍꯪꯒꯠꯆꯩ꯫ ꯃꯁꯤ ꯇꯥꯔꯒ ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯨꯃꯤꯟꯅ ꯂꯩꯈꯤ꯫ ꯊꯧꯗꯣꯛ ꯑꯗꯨꯒꯤ ꯃꯇꯨꯡꯗ ꯅꯣꯡꯃ ꯌꯨꯝꯕꯨ ꯑꯟꯁꯥꯔꯤ ꯁꯍꯥꯕꯤ ꯑꯗꯨꯅ ꯏꯕꯨꯡꯉꯣꯒꯤ ꯃꯅꯥꯛꯇ ꯂꯥꯛꯂꯒ ꯁꯂꯥꯝ ꯇꯧꯖꯔꯝꯃꯤ꯫ ꯑꯗꯨꯕꯨ ꯍꯨꯖꯨꯔ ꯁꯜꯂꯜꯂꯥꯍꯨ ꯑꯂꯩꯍꯤ ꯋꯁꯜꯂꯝꯅ ꯃꯥꯏ ꯂꯩꯊꯣꯛꯈꯤ ꯑꯃꯁꯨꯡ ꯁꯂꯥꯝꯒꯤ ꯄꯥꯎꯈꯨꯝ ꯄꯤꯈꯤꯗꯦ꯫ ꯃꯍꯥꯛꯅ ꯑꯃꯨꯛ ꯍꯟꯅ ꯁꯂꯥꯝ ꯇꯧꯕ ꯃꯇꯝꯗꯁꯨ ꯍꯨꯖꯨꯔ ꯁꯜꯂꯜꯂꯥꯍꯨ ꯑꯂꯩꯍꯤ ꯋꯁꯜꯂꯝꯅ ꯖꯋꯥꯕ ꯄꯤꯈꯤꯗꯦ꯫ ꯃꯗꯨ ꯈꯥꯡꯕ ꯉꯝꯂꯛꯇ꯭ꯔꯗꯨꯅ ꯃꯐꯝ ꯑꯗꯨꯗ ꯂꯩꯔꯝꯕ ꯁꯍꯥꯕꯤꯁꯤꯡꯗ, "ꯉꯁꯤ ꯍꯨꯖꯨꯔꯅ ꯑꯩꯉꯣꯟꯗꯒꯤ ꯃꯥꯏ ꯂꯩꯊꯣꯛꯄꯤꯔꯤꯕ ꯑꯁꯤ ꯑꯩꯉꯣꯟꯗ ꯀꯔꯤ ꯑꯁꯣꯏꯕ ꯐꯪꯈ꯭ꯔꯕꯅꯣ?" ꯍꯥꯏꯅ ꯍꯪꯖꯈꯤ꯫ ꯃꯈꯣꯏꯅ ꯈꯨꯝꯂꯛꯏ, "ꯍꯨꯖꯨꯔ ꯁꯜꯂꯜꯂꯥꯍꯨ ꯑꯂꯩꯍꯤ ꯋꯁꯜꯂꯝꯅ ꯆꯠꯊꯣꯛꯂꯨꯕꯗ ꯅꯍꯥꯛꯀꯤ ꯌꯨꯝ ꯑꯗꯨ ꯍꯦꯛ ꯎꯕꯗ ꯀꯅꯥꯒꯤ ꯌꯨꯝꯅꯣ ꯍꯪꯕꯤꯈꯤ꯫ ꯃꯁꯤ ꯅꯠꯇꯅꯗꯤ ꯑꯇꯣꯞꯄ ꯀꯔꯤꯁꯨ ꯑꯀꯥꯏꯕ ꯎꯈꯤꯗꯦ꯫" ꯃꯗꯨ ꯍꯦꯛ ꯇꯥꯕꯗ ꯃꯍꯥꯛ ꯊꯨꯅ ꯌꯥꯡꯅ ꯃꯌꯨꯝꯗ ꯍꯜꯂꯒ ꯃꯐꯝ ꯑꯗꯨꯗ ꯌꯨꯝ ꯑꯃ ꯁꯥꯔꯝꯃꯤ ꯍꯥꯏꯕꯒꯤ ꯃꯃꯤ ꯐꯥꯎꯕ ꯂꯩꯍꯟꯗꯕ ꯃꯈꯩ ꯇꯦꯝꯈꯥꯏꯈꯤꯔꯝꯃꯤ꯫ ꯃꯗꯨꯒꯤ ꯃꯇꯨꯡꯗ ꯑꯃꯨꯛ ꯍꯟꯅ ꯂꯥꯛꯂꯒ ꯃꯗꯨꯒꯤ ꯄꯥꯎ ꯄꯤꯔꯕꯁꯨ ꯇꯧꯈꯤꯗꯦ꯫ ꯅꯣꯡꯃ ꯑꯃꯨꯛ ꯍꯟꯅ ꯃꯥꯏꯀꯩ ꯑꯗꯣꯝꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯆꯠꯂꯨꯕꯗ ꯍꯥꯟꯅꯒꯤ ꯌꯨꯝ ꯑꯗꯨ ꯂꯩꯇꯕ ꯎꯕꯗ ꯀꯔꯝ ꯇꯧꯈ꯭ꯔꯕꯅꯣ ꯍꯪꯈꯤ꯫ ꯁꯍꯥꯕꯤꯁꯤꯡꯅ ꯍꯪꯒꯠꯆꯈꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯑꯟꯁꯥꯔꯤ ꯑꯗꯨꯗꯒꯤ ꯃꯥꯏ ꯂꯩꯊꯣꯛꯄꯤꯈꯤꯕ ꯑꯗꯨꯒꯤ ꯃꯔꯝ ꯍꯪꯂꯛꯄꯗ ꯑꯩꯈꯣꯏꯅ ꯅꯍꯥꯛꯀꯤ ꯌꯨꯝ ꯑꯗꯨ ꯍꯨꯖꯨꯔ ꯁꯜꯂꯜꯂꯥꯍꯨ ꯑꯂꯩꯍꯤ ꯋꯁꯜꯂꯝꯅ ꯎꯈ꯭ꯔꯕꯅꯤ ꯍꯥꯏꯅ ꯇꯝꯂꯝꯃꯤ꯫ ꯃꯗꯨ ꯇꯥꯕꯗ ꯃꯍꯥꯛꯅ ꯍꯟꯈ꯭ꯔꯒ ꯌꯨꯝ ꯑꯁꯤ ꯊꯨꯒꯥꯏꯈꯤꯕꯅꯤ꯫ ꯃꯗꯨ ꯇꯥꯕꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯥꯛꯄꯤꯈꯤ, ꯌꯨꯝ ꯁꯥꯒꯠꯄ ꯈꯨꯗꯤꯡꯃꯛ ꯑꯋꯥꯕꯒꯤ ꯃꯁꯛ ꯉꯥꯛꯇꯅꯤ, ꯑꯗꯨꯕꯨ ꯌꯥꯝꯅ ꯇꯉꯥꯏ ꯐꯗꯕ ꯂꯩꯔꯕꯗꯤ ꯇꯣꯉꯥꯟꯕ ꯋꯥꯐꯝꯅꯤ꯫ ꯁꯤꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯃꯃꯥꯏ ꯂꯩꯊꯣꯛꯈꯤꯕꯗꯨ, ꯁꯂꯥꯝ ꯇꯧꯕ ꯀꯥꯟꯗ, ꯑꯗꯨꯗꯨ ꯂꯩꯊꯣꯛꯈꯤꯕꯗꯨ ꯈꯥꯡꯕ ꯉꯝꯃꯛꯇꯗꯅ ꯃꯍꯥꯛꯅ ꯆꯠꯂꯒ ꯌꯨꯝꯗꯨ ꯊꯨꯒꯥꯏꯔꯨꯔꯦ꯫ ꯑꯗꯨ ꯁꯤꯗ ꯍꯧꯖꯤꯛ ꯍꯥꯏꯈ꯭ꯔꯦꯗꯅ, ꯌꯨꯝꯁꯤ ꯊꯨꯒꯥꯏꯔꯕ ꯃꯇꯨꯡꯗ ꯃꯥꯅ ꯂꯥꯛꯑꯒ ꯑꯜꯂꯥꯍꯒꯤ ꯔꯁꯨꯜꯗ "ꯑꯩ ꯌꯨꯝꯗꯨ ꯊꯨꯒꯥꯏꯈ꯭ꯔꯦ" ꯑꯅ ꯍꯥꯏꯔꯗꯤꯕ ꯃꯥ, ꯅꯠꯇ꯭ꯔꯅꯦ? ꯃꯔꯝꯗꯤ ꯑꯜꯂꯥꯍꯒꯤ ꯔꯁꯨꯜꯅ ꯄꯥꯝꯗꯕ ꯌꯨꯝ ꯑꯣꯏꯕꯅꯤꯅ ꯃꯥꯅ ꯊꯨꯒꯥꯏꯈ꯭ꯔꯦ꯫ ꯊꯨꯒꯥꯏꯈ꯭ꯔ ꯃꯇꯨꯡꯗ ꯃꯥ ꯑꯗꯨꯝ ꯇꯨꯃꯤꯟꯅ ꯂꯩꯔꯦ꯫ ꯃꯔꯝꯗꯤ ꯃꯉꯣꯟꯗ ꯑꯜꯂꯥꯍꯒꯤ ꯔꯁꯨꯜꯒꯤ ꯄꯥꯝꯗꯕ ꯄꯣꯠ ꯑꯃ ꯂꯩꯕꯗꯨ ꯂꯧꯊꯣꯛꯈ꯭ꯔꯦ, ꯑꯗꯨꯒ ꯑꯃꯨꯛꯀ ꯋꯥꯀꯠꯂꯗ꯭ꯔꯦꯕ, "ꯑꯩ ꯑꯗꯨ ꯊꯨꯒꯥꯏꯈ꯭ꯔꯦꯅ"꯫ ꯃꯔꯝꯗꯤ ꯂꯧꯊꯣꯛꯈ꯭ꯔꯦ, ꯑꯜꯂꯥꯍꯒꯤ ꯔꯁꯨꯜꯅ ꯄꯥꯝꯕꯅꯤ ꯍꯥꯏꯕꯁꯤ ꯃꯁꯥꯅ ꯈꯪꯉꯦꯕ꯫ ꯑꯗꯨ ꯑꯣꯟꯁꯤꯜꯂꯒ ꯃꯥꯅ ꯀꯩꯒꯨꯝꯕ ꯋꯥꯀꯠꯄ ꯇꯥꯔꯒꯗꯤ, ꯑꯗꯨꯒꯤꯗꯨꯗ ꯃꯥꯒꯤ ꯅꯤꯌꯠꯇ ꯑꯁꯣꯏꯕ ꯑꯃ ꯂꯥꯛꯀꯗ꯭ꯔꯥ ꯍꯥꯏꯕꯒꯤ ꯑꯀꯤꯕꯗꯒꯤꯅꯦꯕ꯫ ꯃꯔꯝꯗꯤ ꯃꯥꯅ ꯌꯨꯝ ꯊꯨꯒꯥꯏꯔꯤꯗꯨ ꯀꯔꯤꯒꯤꯗꯃꯛꯇꯅꯣ? ꯑꯜꯂꯥꯍꯒꯤꯗꯃꯛꯇꯅꯦꯕ꯫ ꯑꯜꯂꯥꯍꯒꯤꯗꯃꯛꯇ ꯑꯣꯏꯔꯤꯁꯤ ꯀꯔꯤꯒꯤꯅꯣ? ꯑꯜꯂꯥꯍꯒꯤ ꯔꯁꯨꯜꯅ ꯄꯥꯝꯗ꯭ꯔꯗꯤ ꯑꯜꯂꯥꯍꯅꯁꯨ ꯄꯥꯝꯃꯔꯣꯏꯅꯅꯦꯕ꯫ ꯑꯗꯨ ꯌꯨꯝꯗꯨ ꯊꯨꯒꯥꯏꯔꯦ꯫ ꯊꯨꯒꯥꯏꯔ ꯃꯇꯨꯡꯗ ꯉꯁꯥꯏꯒꯤ ꯃꯄꯨꯗꯨꯗꯤ ꯑꯜꯂꯥꯍꯗꯤ ꯎꯈ꯭ꯔꯃꯤꯗꯅ꯫ ꯑꯜꯂꯥꯍꯒꯤ ꯔꯁꯨꯜꯅ ꯄꯥꯝꯗꯕ ꯊꯕꯛ ꯑꯃ ꯃꯥꯅ ꯇꯧꯔꯝꯕꯗꯨ ꯇꯣꯛꯈ꯭ꯔꯦ ꯍꯥꯏꯕꯁꯤ ꯑꯜꯂꯥꯍꯗꯤ ꯎꯈ꯭ꯔꯝꯃꯦꯕ꯫ ꯑꯗꯣ ꯍꯜꯂꯒ ꯑꯜꯂꯥꯍꯒꯤ ꯔꯁꯨꯜꯗ ꯀꯠꯂꯒ ꯃꯥꯒꯤ ꯆꯥꯎꯖꯕ ꯑꯆꯥꯎꯔꯝꯗꯨ ꯎꯠꯄꯒꯤ ꯗꯔꯀꯥꯔ ꯑꯣꯏꯍꯟꯈꯤꯗꯦꯕ꯫ ꯀꯔꯤꯒꯤꯗꯃꯛꯇ? ꯃꯥꯒꯤ ꯅꯤꯌꯠꯇ ꯑꯁꯣꯏꯕ ꯂꯥꯛꯈꯤꯅꯦꯅꯅꯦꯕ꯫ ꯅꯤꯌꯠꯀꯤ ꯃꯈꯥꯁꯤ ꯌꯥꯝ ꯄꯣꯟꯈ꯭ꯔꯕꯖꯥꯠꯅꯦꯕ꯫ ꯍꯖꯔꯠ ꯑꯂꯤꯒꯤ ꯃꯇꯥꯡꯗ ꯑꯃ ꯂꯥꯛꯏ꯫ ꯍꯖꯔꯠ ꯑꯂꯤꯁꯤꯅ ꯀꯥꯐꯤꯔ ꯑꯃꯒ ꯃꯥꯒ ꯂꯥꯟꯁꯤ ꯊꯦꯡꯅꯔꯦ꯫ ꯊꯦꯡꯅꯕꯁꯤꯗ ꯃꯥꯒ ꯊꯥꯡꯁꯤ ꯍꯥꯏꯅꯗꯅ ꯇꯧꯕꯗꯒꯤ ꯀꯥꯐꯤꯔꯁꯤ ꯃꯥꯅ ꯅꯝꯖꯜꯂꯦ꯫ ꯅꯝꯖꯜꯂꯒ ꯃꯥꯅ ꯃꯉꯛ ꯀꯛꯀꯦꯅ ꯊꯥꯡꯁꯤ ꯊꯥꯡꯒꯠꯂꯦ꯫ ꯑꯗꯨ ꯊꯥꯡꯁꯤ ꯊꯥꯡꯒꯠꯂ ꯃꯉꯛꯁꯤ ꯀꯛꯀꯦ ꯇꯧꯕ ꯀꯥꯟꯗ ꯍꯧꯖꯤꯛꯀꯤ ꯀꯥꯐꯤꯔꯁꯤꯅ ꯃꯉꯣꯟꯗ ꯃꯇꯤꯟ ꯁꯤꯠꯆꯜꯂꯛꯄꯅꯦꯕ꯫ ꯃꯃꯥꯏꯗ ꯃꯇꯤꯟ ꯊꯨꯏ ꯂꯥꯎ ꯁꯤꯠꯆꯜꯂꯛꯄ꯫ ꯑꯗꯨ ꯃꯇꯤꯟ ꯁꯤꯠꯆꯜꯂꯛꯄꯗꯒꯤ ꯍꯖꯔꯠ ꯑꯂꯤꯅ ꯊꯥꯡ ꯊꯥꯡꯒꯠꯂꯝꯕꯗꯣ ꯃꯇꯤꯟ ꯁꯤꯠꯆꯜꯂꯛꯄꯗꯩꯗꯤ ꯃꯥꯅ ꯍꯧꯖꯤꯛꯀꯤ ꯀꯥꯐꯤꯔꯗꯨ ꯀꯛꯑꯝꯗꯕꯤꯗ ꯊꯥꯗꯣꯛꯈ꯭ꯔꯦꯕ꯫ ꯊꯥꯡꯗꯨꯒ ꯊꯥꯡꯒꯠꯂꯝꯃꯦ, ꯀꯛꯑꯝꯗꯕꯤꯗ ꯊꯥꯗꯣꯛꯈ꯭ꯔꯦ ꯃꯥꯁꯦ꯫ ꯀꯥꯐꯤꯔꯗꯨ ꯉꯛꯑꯦ꯫ ꯃꯥꯅ ꯃꯇꯤꯟ ꯁꯤꯠꯆꯜꯂꯛꯏꯗꯣ ꯑꯔꯣꯏꯕꯗ ꯀꯔꯤꯝꯇ ꯎꯄꯥꯏ ꯂꯩꯇ꯭ꯔꯁꯨ ꯑꯩꯈꯣꯏꯁꯨ ꯍꯥꯏꯗꯅ ꯈꯨꯖꯤꯟꯗ ꯇꯧꯔꯁꯨ ꯁꯤꯛꯍꯧꯒꯦꯅ ꯍꯥꯏꯕꯗꯣ, ꯑꯗꯨꯃꯥꯏꯅ ꯎꯄꯥꯏ ꯂꯩꯔꯛꯇ꯭ꯔꯕ ꯀꯥꯟꯗꯅꯦ ꯃꯥꯅ ꯃꯇꯤꯟ ꯁꯤꯠꯆꯜꯂꯛꯏꯗꯣ꯫ ꯃꯥꯅ ꯅꯝꯖꯜꯂꯝꯃꯤ, ꯊꯥꯡ ꯊꯥꯡꯒꯠꯂꯝꯃꯤ, ꯃꯉꯛ ꯀꯛꯀꯗꯕꯇ꯭ꯔ ꯉꯥꯏꯔꯝꯃꯦꯕ꯫ ꯑꯗꯨ ꯉꯝꯗ꯭ꯔ ꯂꯣꯏꯔꯕꯗꯣ, ꯑꯗꯨꯒꯤꯗ ꯃꯇꯤꯟ ꯁꯤꯠꯆꯜꯂꯀꯥꯟꯗ ꯊꯥꯗꯣꯛꯈ꯭ꯔꯦꯕ꯫ ꯑꯗꯨꯒꯤ ꯃꯇꯨꯡꯗ ꯀꯥꯐꯤꯔꯁꯤ ꯃꯥ ꯁꯥꯏꯠꯇ ꯂꯩꯈ꯭ꯔꯦ꯫ ꯃꯥꯗꯤ ꯁꯤꯔꯨꯕꯗꯒꯤ ꯍꯤꯡꯉꯛꯄꯒꯨꯝ ꯑꯣꯏꯔꯝꯃꯤ, ꯁꯥꯏꯠꯇ ꯂꯩꯈ꯭ꯔꯦꯕ꯫ ꯀꯣꯟꯅ ꯇꯞꯅ ꯏꯪꯅ ꯍꯖꯔꯠ ꯑꯂꯤꯗ ꯃꯥꯅ ꯍꯪꯉꯦ, "ꯅꯪꯅ ꯉꯝꯃꯦ ꯑꯩꯉꯣꯟꯗ, ꯂꯣꯏꯅꯃꯛ ꯍꯥꯠꯂꯒꯦꯅ ꯊꯥꯡ ꯊꯥꯡꯒꯠꯂꯛꯑꯦ, ꯑꯩꯅ ꯇꯤꯟ ꯁꯤꯠꯆꯜꯂꯨꯕꯗ ꯅꯪꯅ ꯑꯩ ꯊꯥꯗꯣꯛꯑꯝꯃꯤꯗꯨ ꯀꯔꯤ ꯃꯔꯝꯒꯤꯅꯣ? ꯑꯩꯁꯤ ꯈꯪꯕ ꯉꯝꯗ꯭ꯔꯤ" ꯁꯤꯅꯤ ꯍꯥꯏꯔꯤꯁꯤ꯫ ꯑꯗꯣ ꯍꯖꯔꯠ ꯑꯂꯤꯅ ꯍꯥꯏꯔꯤꯁꯤ ꯀꯔꯤꯅ ꯍꯥꯏ? "ꯑꯩꯅ ꯅꯪꯕꯨ ꯅꯝꯖꯟꯕ, ꯅꯝꯊꯨꯕ, ꯊꯥꯡꯅ ꯀꯛꯀꯦꯅ ꯇꯧꯕ, ꯁꯤ ꯄꯨꯝꯅꯃꯛꯁꯤ ꯑꯜꯂꯥꯍꯒꯤꯗꯃꯛꯇ ꯑꯩꯅ ꯇꯧꯔꯝꯕꯅꯤ꯫ ꯅꯪꯅ ꯑꯩꯉꯣꯟꯗ ꯇꯤꯟ ꯁꯤꯠꯆꯜꯂꯛꯄ ꯀꯥꯟꯗꯗꯤ ꯑꯩꯉꯣꯟꯗ ꯁꯥꯎꯅꯤꯡꯕ ꯑꯃ ꯄꯣꯛꯈ꯭ꯔꯦ꯫ ꯑꯗꯨꯅ ꯑꯩꯅ ꯅꯪꯒꯤ ꯅꯪ ꯀꯛꯄ ꯇꯥꯔꯒꯗꯤ ꯑꯜꯂꯥꯍꯒꯤꯗꯃꯛꯇ ꯑꯣꯏꯔꯣꯏ, ꯑꯩꯒꯤ ꯑꯄꯥꯝꯕꯒꯤ, ꯑꯩꯒꯤ ꯁꯥꯎꯅꯤꯡꯕꯒꯤ ꯀꯛꯄ ꯑꯣꯏꯒꯅꯤ꯫ ꯑꯗꯨꯅ ꯑꯜꯂꯥꯍꯒꯤꯗꯃꯛꯇ ꯅꯠꯇꯕꯗꯨꯗꯤ, ꯑꯩꯒꯤ ꯁꯥꯎꯅꯤꯡꯕꯒꯤꯗꯃꯛꯇꯗꯤ ꯑꯩ ꯅꯪ ꯀꯛꯄ ꯄꯥꯝꯗꯦ꯫ ꯑꯗꯨꯒꯤꯅꯤ ꯑꯩ ꯅꯪ ꯊꯥꯗꯣꯛꯑꯝꯃꯤꯗꯨ" ꯁꯤꯅꯦꯕ ꯍꯥꯏꯔꯤꯁꯦ꯫ "ꯑꯩꯒꯤ ꯁꯥꯎꯅꯤꯡꯕꯒꯤꯗꯃꯛꯇ ꯑꯩ ꯅꯪ ꯅꯉꯛꯇꯤ ꯀꯛꯄ ꯄꯥꯝꯗꯦ꯫ ꯑꯜꯂꯥꯍꯒꯤꯗꯃꯛꯇꯅꯤ ꯑꯩꯅ ꯅꯪꯕꯨ ꯀꯛꯀꯦ ꯇꯧꯔꯝꯕꯗꯤ꯫ ꯑꯗꯨ ꯅꯪꯅ ꯑꯩ ꯁꯥꯎꯍꯜꯂꯛꯈ꯭ꯔꯃꯤꯅ ꯑꯩꯒꯤ ꯑꯣꯏꯈ꯭ꯔꯅꯦꯅ ꯑꯩ ꯊꯥꯗꯣꯛꯑꯝꯕꯅꯦ" ꯍꯥꯏꯕ꯫ ꯈꯨꯗꯛꯇ ꯏꯃꯥꯟ ꯄꯨꯔꯛꯈ꯭ꯔꯤꯃꯦꯕ꯫ ꯑꯜꯂꯥꯍꯒꯤꯗꯃꯛꯇ ꯑꯣꯏꯍꯟꯅꯤꯡꯕꯗꯨ ꯌꯦꯡꯉꯨ꯫ ꯃꯁꯤꯒꯤ ꯅꯨꯡꯁꯤꯕꯒꯤ, ꯉꯁꯥꯏꯒꯤꯗꯨꯒꯤ ꯃꯊꯪꯒꯤ ꯀꯥꯟꯅꯕ, ꯃꯁꯤ ꯅꯨꯡꯁꯤꯕꯒꯤ ꯑꯋꯥꯡꯕ ꯊꯥꯛꯅꯤ, ꯃꯗꯨꯗꯤ ꯍꯖꯔꯠꯁꯤꯡ ꯑꯗꯨꯅ ꯈꯥꯡꯕ ꯉꯝꯈꯤꯗꯦ ꯑꯃꯁꯨꯡ ꯃꯈꯣꯏꯒꯤ ꯃꯥꯏꯀꯩꯗꯒꯤ ꯑꯜꯂꯥꯍꯒꯤ ꯔꯁꯨꯜꯅ ꯅꯨꯡꯉꯥꯏꯔꯣꯏꯗꯕ ꯊꯕꯛ ꯑꯃ ꯐꯥꯎꯕ ꯇꯧꯕ ꯄꯥꯝꯈꯤꯗꯦ꯫ ꯁꯍꯥꯕꯤ ꯑꯗꯨꯅ ꯃꯌꯨꯝ ꯊꯨꯒꯥꯏꯈ꯭ꯔꯦ, ꯑꯗꯨꯕꯨ ꯑꯩꯅ ꯃꯁꯤ ꯇꯧꯈ꯭ꯔꯦ ꯍꯥꯏꯅ ꯎꯠꯆꯕꯒꯤ ꯋꯥꯐꯝꯁꯨ ꯂꯩꯔꯝꯗꯦ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯌꯨꯝ ꯀꯩ ꯁꯥꯕꯗ ꯄꯩꯁꯥ ꯆꯪꯍꯟꯕ ꯍꯥꯏꯕꯁꯤ ꯃꯔꯨ ꯑꯣꯏꯅ ꯄꯥꯝꯂꯝꯗꯦ꯫ ꯋꯥꯐꯝ ꯑꯁꯤ ꯍꯗꯤꯁ ꯀꯌꯥꯗ ꯍꯟꯅ ꯍꯟꯅ ꯂꯥꯛꯏ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯃꯁꯥꯃꯛꯀꯤ ꯁꯦꯡꯂꯕꯤ ꯅꯨꯄꯤꯁꯤꯡꯒꯤ ꯌꯨꯝꯁꯤꯡ ꯑꯗꯨ ꯈꯨꯔꯃꯥ ꯄꯥꯝꯕꯤꯒꯤ ꯃꯁꯥꯅ ꯀꯨꯞꯂꯒ ꯕꯣꯔꯥꯒꯤ ꯄꯔꯗꯥꯅ ꯈꯜꯂꯝꯃꯤ꯫ ꯑꯗꯨꯁꯨ ꯃꯤ ꯎꯗꯅꯕ ꯈꯛꯀꯤꯗꯃꯛꯇꯅꯤ꯫ ꯅꯣꯡꯃ ꯍꯨꯖꯨꯔ ꯁꯜꯂꯜꯂꯥꯍꯨ ꯑꯂꯩꯍꯤ ꯋꯁꯜꯂꯝꯅ ꯂꯥꯡꯐꯩ ꯆꯠꯈ꯭ꯔꯤꯉꯩꯗ ꯍꯖꯔꯠ ꯎꯝꯃꯦ ꯁꯜꯃꯥꯒꯤ ꯃꯅꯥꯛꯇ ꯂꯨꯄꯥ ꯄꯩꯁꯥ ꯈꯔ ꯂꯥꯛꯄꯗꯒꯤ ꯃꯍꯥꯛꯀꯤ ꯌꯨꯝ ꯑꯗꯨ ꯀꯆꯥ ꯆꯦꯛꯅ ꯁꯥꯒꯠꯂꯝꯃꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯃꯗꯨ ꯎꯕ ꯃꯇꯝꯗ ꯍꯪꯂꯝꯃꯤ, "ꯃꯁꯤ ꯀꯔꯤꯒꯤꯅꯣ?" ꯃꯍꯥꯛꯅ ꯍꯪꯒꯠꯂꯝꯃꯤ, "ꯃꯁꯤ ꯄꯔꯗꯥ ꯈꯔ ꯍꯦꯟꯅ ꯑꯣꯏꯅꯕ ꯇꯧꯖꯕꯅꯤ꯫" ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯥꯛꯄꯤꯈꯤ, ꯄꯩꯁꯥ ꯁꯤꯖꯤꯟꯅꯕꯗ ꯈ꯭ꯋꯥꯏꯗꯒꯤ ꯍꯦꯟꯅ ꯐꯠꯇꯕ ꯑꯁꯤ ꯌꯨꯝ ꯁꯥꯕꯗ ꯁꯤꯖꯤꯟꯅꯕ ꯑꯁꯤꯅꯤ꯫ ꯍꯖꯔꯠ ꯑꯕꯗꯨꯜꯂꯥ ꯕꯤꯟ ꯑꯃꯔ ꯔꯖꯤꯌꯜꯂꯥꯍꯨ ꯇꯥꯂꯥ ꯑꯟꯍꯨꯅ ꯍꯥꯏ, ꯑꯩ ꯑꯃꯗꯤ ꯑꯩꯒꯤ ꯏꯃꯥꯅ ꯅꯣꯡꯃ ꯑꯩꯈꯣꯏꯒꯤ ꯌꯥꯗ꯭ꯔꯕ ꯌꯨꯝ ꯑꯃꯒꯤ ꯐꯛꯂꯥꯡ ꯑꯃ ꯁꯦꯝꯖꯤꯜꯂꯤꯉꯩꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯎꯕꯤꯈꯤ ꯑꯃꯁꯨꯡ ꯃꯗꯨꯗ ꯑꯁꯨꯝꯅ ꯍꯥꯏꯕꯤꯔꯝꯃꯤ, "ꯃꯁꯤꯒꯤ ꯐꯛꯂꯥꯡ ꯑꯁꯤ ꯅꯤꯡꯈꯥꯏꯕꯗꯒꯤꯗꯤ ꯁꯤꯕꯒꯤ ꯃꯇꯝꯅ ꯍꯦꯟꯅ ꯅꯛꯏ꯫" ꯉꯁꯥꯏ ꯐꯛꯂꯥꯡ ꯌꯥꯗꯕꯗꯨ ꯁꯦꯝꯖꯤꯟꯕꯗꯨ, ꯑꯗꯨ ꯁꯤ ꯁꯦꯒꯥꯏꯔꯛꯄ, ꯅꯤꯡꯈꯥꯏꯔꯛꯇ꯭ꯔꯤꯉꯩꯗ ꯅꯈꯣꯏ ꯁꯤꯕꯅ ꯍꯥꯜꯂꯅꯤ꯫ ꯑꯗꯨ ꯁꯤ ꯁꯦꯝꯖꯤꯟꯗ ꯂꯩꯕꯗ ꯃꯇꯝ ꯃꯥꯡꯍꯜꯂꯤꯁꯤ ꯀꯔꯤꯒꯤꯅꯣ ꯍꯥꯏꯕꯗꯨꯅꯦꯕ꯫ ꯃꯈꯣꯏꯒꯤ ꯃꯇꯝꯗꯨꯗ, ꯑꯜꯂꯥꯍꯒꯤ ꯔꯁꯨꯜꯒꯤ ꯃꯇꯝꯗꯨꯗ, ꯃꯇꯝꯁꯤ ꯀꯌꯥꯒꯤ ꯃꯇꯤꯛ ꯌꯥꯝꯅ ꯂꯤꯛꯅ ꯁꯤꯖꯤꯟꯅꯔꯝꯒꯅꯤ ꯌꯦꯡꯉꯨ꯫ ꯐꯛꯂꯥꯡꯗꯨ ꯁꯦꯝꯖꯟꯕꯗ ꯆꯪꯉꯤꯕ ꯃꯇꯝꯗꯨ ꯑꯗꯨ ꯃꯥꯡꯍꯜꯂꯤꯗꯨ ꯀꯔꯤꯒꯤꯅꯣ ꯍꯥꯏꯔꯤꯃꯦꯕ, ꯅꯠꯇ꯭ꯔꯅꯦ? ꯑꯩꯈꯣꯏꯗꯤ ꯄꯨꯡ 24ꯁꯦ ꯑꯩꯈꯣꯏꯒꯤꯁꯤ ꯀꯃꯥꯏꯅ ꯃꯥꯡꯍꯜꯂꯤꯃꯣ ꯈꯪꯕ ꯅꯠꯇꯦꯕ, ꯍꯧꯈꯤꯕ ꯈꯪꯍꯧꯕ ꯅꯠꯇꯦꯕ꯫ ꯍꯧꯖꯤꯛꯇꯤ ꯍꯥꯏꯗ꯭ꯔꯅꯦ, ꯉꯔꯥꯡ ꯅꯍꯥꯟꯇ ꯏꯔꯥꯏ ꯑꯣꯏꯈ꯭ꯔꯤ, ꯉꯁꯤ ꯑꯃꯨꯛꯀ ꯏꯔꯥꯏ ꯑꯣꯏꯔꯛꯑꯦ, ꯈꯪꯍꯧꯗꯦꯅ ꯍꯥꯏꯔꯤꯃꯦꯕ꯫ ꯃꯇꯝ ꯄꯨꯡꯁꯤꯡ ꯆꯞ ꯃꯥꯟꯅꯔꯤꯃꯤ꯫ ꯍꯥꯟꯅ ꯃꯇꯝꯗ ꯄꯨꯡ 24 ꯑꯣꯏꯔꯝꯕ ꯑꯗꯨꯃꯥꯏꯅ ꯍꯧꯖꯤꯛꯁꯨ ꯄꯨꯡ 24ꯅꯦꯕ ꯅꯣꯡꯃꯁꯤꯗ, ꯅꯠꯇ꯭ꯔꯅꯦ? ꯍꯦꯟꯗꯣꯛ ꯍꯦꯟꯖꯤꯟ ꯅꯥꯏꯕ ꯅꯠꯇꯦꯕ꯫ ꯑꯗꯨ ꯃꯇꯝ ꯑꯃꯗꯗꯤ ꯏꯔꯥꯏ ꯑꯃꯗ ꯏꯔꯥꯏ ꯑꯃ ꯂꯥꯛꯄꯁꯤ ꯐꯅ ꯀꯨꯏꯅ ꯁꯥꯡꯕꯒꯨꯝ ꯈꯜꯂꯝꯃꯦꯕ꯫ ꯍꯧꯖꯤꯛꯅ ꯏꯈꯪ ꯈꯪꯍꯧꯗꯅ ꯂꯥꯛꯏꯁꯤ ꯀꯔꯤ ꯃꯔꯝꯒꯤꯅꯣ? ꯃꯔꯝ ꯑꯃꯗꯤ ꯂꯩꯒꯅꯤ, ꯅꯠꯇ꯭ꯔꯅꯦ? ꯁꯤ ꯅꯈꯣꯏꯒꯤ ꯃꯇꯝꯒ ꯍꯧꯖꯤꯛꯀꯤ ꯃꯇꯝꯒ ꯏꯔꯥꯏ ꯂꯥꯛꯄꯒꯤ ꯇꯥꯏꯃꯤꯡꯁꯤ ꯈꯦꯠꯅꯕ꯭ꯔꯣ ꯈꯦꯠꯅꯗꯕ꯭ꯔꯣ? ꯑꯝꯇ ꯍꯥꯏꯌꯨꯁꯦ꯫ ꯈꯦꯠꯅꯗ꯭ꯔꯣ? ꯑꯗꯨ ꯁꯤ ꯀꯔꯤꯒꯤꯗꯃꯛꯇꯅꯣ ꯍꯥꯏꯕ ꯃꯇꯝꯗ, ꯑꯩꯈꯣꯏꯗ ꯍꯧꯖꯤꯛ ꯐꯪꯉꯤꯕ ꯃꯇꯝꯁꯦ ꯁꯤ ꯕꯔꯀꯠ ꯂꯩꯇ꯭ꯔꯃꯦꯕ꯫ ꯕꯔꯀꯠ, ꯃꯇꯝꯁꯤꯒꯤ ꯕꯔꯀꯠꯇꯨ ꯂꯩꯔꯛꯇꯕꯗꯒꯤꯅꯦꯕ ꯀꯔꯝ ꯀꯥꯟꯗ ꯍꯧꯈ꯭ꯔꯤꯃꯣ, ꯀꯔꯝ ꯀꯥꯟꯗ ꯀꯔꯤ ꯇꯧꯔꯤꯃꯣ ꯈꯪꯗ꯭ꯔꯤꯁꯤ꯫ ꯑꯩꯈꯣꯏꯅ ꯀꯔꯤꯒꯨꯝꯕ ꯃꯇꯝꯁꯤꯕꯨ ꯆꯞ ꯆꯥꯅ ꯐꯖꯅ ꯂꯤꯛꯅ ꯁꯤꯖꯤꯟꯅꯕ ꯇꯥꯔꯕ, ꯅꯣꯡꯃꯁꯤꯗ ꯄꯨꯡ 24ꯅꯦꯕ꯫ ꯄꯨꯡ 24ꯁꯤ, ꯁꯤꯒꯤ ꯄꯨꯡ ꯑꯃꯁꯤ ꯃꯤꯅꯠ 60ꯅꯅꯦꯕ ꯁꯥꯔꯤꯁꯤ, ꯅꯠꯇ꯭ꯔꯣ? ꯑꯗꯨ ꯃꯤꯅꯠ 60ꯅ ꯁꯥꯔꯤꯕ ꯄꯨꯡ ꯑꯃꯁꯤꯁꯨ ꯁꯦꯀꯦꯟ 60ꯅꯦꯕ꯫ ꯁꯦꯀꯦꯟ 60ꯁꯤꯗ ꯁꯨꯕꯥꯅꯜꯂꯥ 60 ꯍꯥꯏꯕ ꯅꯪꯉꯤꯃꯦꯕ, ꯅꯠꯇ꯭ꯔꯅꯦ? ꯑꯗꯨ ꯁꯨꯃꯥꯏꯅ ꯃꯇꯝꯁꯤ ꯂꯤꯛꯅ ꯁꯤꯖꯤꯟꯅꯕ ꯇꯥꯔꯒꯗꯤ ꯑꯩꯈꯣꯏꯒꯤ ꯃꯇꯝꯗꯁꯨ ꯑꯜꯂꯥꯍꯅ ꯕꯔꯀꯠ ꯂꯩꯍꯟꯒꯅꯦꯕ꯫ ꯑꯩꯈꯣꯏꯅ ꯁꯤꯗ ꯑꯃ ꯅꯤꯡꯁꯤꯡꯉꯛꯑꯦ, ꯍꯥꯏꯍꯧꯔꯒꯦꯕ꯫ ꯑꯜꯂꯥꯍꯅ ꯃꯄꯨꯟꯁꯤ ꯑꯁꯥꯡꯕ ꯄꯤꯅꯕꯤꯕ ꯑꯣꯏꯁꯅꯨ ꯍꯥꯏꯅ ꯑꯩꯈꯣꯏꯅ ꯗꯨꯋꯥ ꯅꯤꯅꯔꯤꯑꯕ꯫ ꯀꯣ, ꯅꯤꯅꯩꯀꯣ? ꯑꯜꯂꯥꯍꯅ ꯃꯄꯨꯟꯁꯤ ꯑꯁꯥꯡꯕ ꯄꯤꯅꯕꯤꯕ ꯑꯣꯏꯁꯅꯨꯅ꯫ ꯑꯗꯨ ꯁꯤꯒꯤ ꯗꯨꯋꯥꯁꯤꯁꯨ ꯑꯩꯈꯣꯏ ꯅꯤꯅꯔꯤ꯫ ꯑꯗꯨꯒ ꯑꯃ ꯑꯩꯈꯣꯏꯅ ꯈꯪꯕ ꯑꯃꯁꯨ ꯂꯩꯔꯤꯑꯕ, ꯀꯔꯤꯅ? ꯑꯩꯈꯣꯏꯒꯤ ꯂꯥꯏꯕꯛꯇ ꯇꯝꯈꯤꯕ ꯅꯨꯃꯤꯠꯇꯨꯗꯒꯤ ꯁꯦꯀꯦꯟ ꯑꯃ ꯆꯦꯟꯊꯔꯣꯏ, ꯁꯦꯀꯦꯟ ꯑꯃ ꯍꯟꯒꯠꯂꯣꯏ꯫ ꯑꯩꯈꯣꯏꯒꯤ ꯁꯤꯕꯒꯤ ꯇꯥꯏꯃꯤꯡ ꯖꯁ ꯑꯗꯨꯗ ꯁꯨꯡꯁꯣꯏ ꯁꯣꯏꯗꯅ ꯁꯤꯔꯅꯤ ꯍꯥꯏꯕꯁꯤ ꯑꯩꯈꯣꯏꯒꯤ ꯏꯃꯥꯟꯅꯦꯕ꯫ ꯀꯅꯥꯒꯨꯝꯕ ꯃꯤꯅ ꯁꯤꯗ ꯊꯥꯖꯗꯕ ꯇꯥꯔꯒꯗꯤ ꯃꯥ ꯀꯥꯐꯤꯔ ꯑꯣꯏꯗꯧꯔꯝꯃꯦꯕ꯫ ꯃꯇꯝꯁꯤꯗ ꯗꯥꯏꯔꯦꯛ ꯁꯤꯖꯤꯟꯅꯕꯁꯤ ꯑꯩꯈꯣꯏꯒꯤ ꯁꯤꯕꯩ ꯇꯥꯏꯃꯤꯡꯁꯤ ꯅꯠꯇ꯭ꯔꯅꯦ? ꯑꯩꯈꯣꯏ ꯄꯣꯛꯂꯛꯇ꯭ꯔꯤꯉꯩꯗ ꯀꯔꯝ ꯀꯥꯟꯗ ꯁꯤꯒꯗꯕꯅꯣ ꯍꯥꯏꯕꯁꯤ ꯑꯩꯈꯣꯏ ꯂꯥꯏꯕꯛꯇ ꯏꯔꯛꯈ꯭ꯔꯦ ꯁꯤ ꯈꯪꯉꯦꯕ ꯑꯩꯈꯣꯏ꯫ ꯑꯗꯨ ꯈꯪꯅ ꯈꯪꯅ ꯑꯩꯈꯣꯏꯅ, "ꯌꯥ ꯑꯜꯂꯥꯍ, ꯅꯍꯥꯛꯅ ꯃꯄꯨꯟꯁꯤ ꯑꯁꯥꯡꯕ ꯄꯤꯅꯕꯤꯕ ꯑꯣꯏꯁꯅꯣꯅ" ꯗꯨꯋꯥ ꯅꯤꯔꯤꯁꯤ ꯌꯥꯕ꯭ꯔꯥ ꯌꯥꯗꯕ꯭ꯔꯥ? ꯑꯜꯂꯥꯍꯅ ꯑꯩꯒꯤ ꯂꯥꯏꯕꯛꯇ ꯇꯝꯃꯛꯈ꯭ꯔꯕꯅꯤ꯫ ꯅꯤꯗꯤ ꯅꯤ ꯅꯠꯇ꯭ꯔꯅꯦ? ꯅꯤꯅꯩꯌꯦꯕ꯫ ꯑꯩꯈꯣꯏ ꯏꯊꯟ ꯈꯛꯇ ꯇꯣꯉꯥꯟ ꯗꯨꯋꯥ ꯇꯧꯕꯗꯁꯨ ꯅꯤ, ꯑꯗꯒꯤ ꯃꯤ ꯑꯃ ꯅꯥꯗꯅ ꯍꯦꯛꯇ ꯂꯩꯔꯁꯨ ꯑꯜꯂꯥꯍꯅ ꯃꯄꯨꯟꯁꯤ ꯑꯁꯥꯡꯕ ꯄꯤꯅꯕꯤꯁꯅꯨ ꯍꯥꯏ꯫ ꯑꯉꯥꯡ ꯑꯝꯇ ꯂꯥꯛꯑꯁꯨ, "ꯏꯁ, ꯀꯌꯥ ꯅꯨꯡꯁꯤꯈ꯭ꯔꯕ ꯑꯉꯥꯡꯅꯣ, ꯑꯜꯂꯥꯍꯅ ꯃꯄꯨꯟꯁꯤ ꯁꯥꯡꯅ ꯊꯝꯕꯤꯁꯅꯨꯅ" ꯍꯥꯏꯗ꯭ꯔꯅꯦ? ꯁꯤ ꯄꯨꯝꯅꯃꯛ ꯍꯥꯏꯅꯔꯤꯑꯕ꯫ ꯑꯗꯨꯒ ꯑꯩꯈꯣꯏꯅ ꯍꯥꯏꯔꯁꯨ ꯍꯥꯏꯗ꯭ꯔꯁꯨ ꯃꯥꯒꯤ ꯂꯥꯏꯕꯛꯇ ꯇꯝꯃꯝꯕ ꯅꯨꯃꯤꯠꯇꯨꯗ ꯑꯗꯨꯝ ꯁꯤꯔꯗꯝꯃꯦꯕ, ꯅꯠꯇ꯭ꯔꯅꯦ? ꯑꯗꯣ ꯃꯄꯨꯟꯁꯤ ꯑꯁꯥꯡꯕ ꯄꯤꯅꯕꯤꯌꯣꯅ ꯍꯥꯏꯔꯤꯁꯤ ꯀꯔꯤꯒꯤꯅꯣꯕ? ꯑꯍꯥꯟꯕꯗ ꯃꯄꯨꯟꯁꯤ ꯑꯁꯥꯡꯕ ꯄꯤꯅꯕꯤꯁꯅꯣꯅ ꯍꯥꯏꯔꯤꯁꯦ, ꯁꯤꯒꯤꯁꯤ ꯍꯥꯏꯕꯗ ꯀꯔꯤꯁꯨ ꯀꯥꯏꯕ ꯂꯩꯇꯦ꯫ ꯑꯅꯤꯁꯨꯕꯗ ꯑꯩꯈꯣꯏꯅ ꯈꯪꯒꯗꯕꯅ ꯀꯔꯤ? ꯃꯄꯨꯟꯁꯤ ꯑꯁꯥꯡꯕ ꯄꯤꯅꯕꯤꯌꯨ ꯍꯥꯏꯕꯒꯤ ꯑꯥꯔꯊꯗꯤ ꯃꯥꯒꯤ ꯃꯄꯨꯟꯁꯤꯗ ꯕꯔꯀꯠ ꯂꯩꯍꯟꯕꯤꯌꯨ ꯍꯥꯏꯔꯤꯃꯦꯕ꯫ ꯃꯥꯒꯤ ꯃꯄꯨꯟꯁꯤꯅ ꯃꯥꯅ ꯍꯤꯡꯒꯗꯧꯔꯤꯕ ꯃꯇꯝꯁꯤ, ꯁꯤꯒꯤꯁꯤꯗ ꯕꯔꯀꯠ ꯂꯩꯍꯟꯕꯤꯌꯨ ꯍꯥꯏꯔꯤꯃꯦꯕ꯫ ꯃꯥꯒꯤ ꯄꯨꯟꯁꯤꯁꯤꯗ, ꯃꯥꯒꯤ ꯂꯥꯏꯐꯁꯤꯗ ꯀꯔꯤꯒꯨꯝꯕ ꯕꯔꯀꯠ ꯂꯩꯕ ꯇꯥꯔꯒꯗꯤ, ꯃꯤ ꯑꯃꯅ ꯃꯄꯨꯟꯁꯤ ꯑꯃꯗ ꯇꯧꯒꯗꯕ ꯊꯕꯛꯁꯤꯡꯗꯣ ꯑꯗꯨꯗꯒꯤ ꯍꯦꯟꯒꯠ ꯊꯣꯏꯒꯠꯅ ꯃꯌꯥꯝ ꯑꯃ ꯇꯧꯕ ꯉꯝꯒꯅꯦꯕ, ꯀꯔꯤꯒꯨꯝꯕ ꯕꯔꯀꯠ ꯂꯩꯕ ꯇꯥꯔꯒꯗꯤ꯫ ꯑꯗꯣ ꯕꯔꯀꯠ ꯂꯩꯍꯟꯕꯤꯌꯨ ꯍꯥꯏꯔꯤꯃꯦꯕ, ꯑꯗꯨꯒꯤ ꯑꯥꯔꯊꯗꯤ꯫ ꯀꯗꯕ ꯂꯩꯇꯦꯕꯀꯣ꯫ ꯇꯧꯕꯇꯕꯨ ꯃꯥꯒꯤ ꯃꯄꯨꯟꯁꯤꯗ ꯑꯜꯂꯥꯍꯅ ꯕꯔꯀꯠ ꯂꯩꯍꯟꯕꯤꯒꯅꯦꯕ, ꯑꯩꯅ ꯄꯤꯔꯤꯕ ꯗꯨꯋꯥꯗꯨꯒꯤ ꯃꯇꯨꯡ ꯏꯟꯅ꯫ ꯕꯔꯀꯠ ꯂꯩꯕ ꯇꯥꯔꯒꯗꯤ, ꯑꯜꯂꯥꯍꯒꯤ ꯔꯁꯨꯜꯅ ꯗꯨꯅꯤꯌꯥꯗ ꯅꯕꯤ ꯑꯣꯏꯅ ꯂꯩꯔꯝꯃꯤꯁꯤ ꯆꯍꯤ 23 ꯈꯛꯇꯅꯦꯕ, ꯅꯠꯇ꯭ꯔꯅꯦ? ꯆꯍꯤ 23ꯗ ꯑꯜꯂꯥꯍꯒꯤ ꯔꯁꯨꯜꯅ ꯇꯧꯔꯝꯃꯤꯕ ꯊꯕꯛ ꯃꯌꯥꯝꯁꯤ ꯃꯤ ꯑꯃꯒꯤ ꯃꯄꯨꯟꯁꯤꯗ ꯇꯧꯕ ꯉꯝꯒꯗꯕ ꯊꯕꯛꯂꯕ? ꯉꯝꯒꯗꯕ ꯊꯕꯛ ꯅꯠꯇꯦꯕ, ꯅꯠꯇ꯭ꯔꯅꯦ? ꯑꯗꯨ ꯀꯔꯤꯒꯤꯅꯣ? ꯑꯜꯂꯥꯍꯅ ꯑꯜꯂꯥꯍꯒꯤ ꯔꯁꯨꯜꯒꯤ ꯄꯨꯟꯁꯤꯗꯨ ꯇꯦꯜꯂꯒꯁꯨ ꯑꯗꯨꯗ ꯕꯔꯀꯠꯇꯨ ꯂꯩꯍꯟꯕꯒꯤꯅꯦꯕ꯫ ꯑꯗꯨꯅ ꯕꯔꯀꯠ ꯂꯩꯍꯟꯕꯤꯕ, ꯕꯔꯀꯠ ꯂꯩꯕ ꯄꯨꯟꯁꯤ ꯄꯤꯅꯕꯤꯕ ꯍꯥꯏꯕꯗꯨ ꯑꯗꯨꯅꯦꯕ꯫ إن الله لا يغفر أن يشرك به ويغفر ꯊꯥꯡꯒꯩ ꯁꯦꯡꯅꯃꯛ ꯁꯤꯔꯛ ꯇꯧꯔꯤꯕ ꯃꯤ ꯑꯗꯨ ꯑꯜꯂꯥꯍꯅ ꯀꯣꯛꯄꯤꯔꯣꯏ꯫ ꯃꯗꯨ ꯅꯠꯇꯅ ꯒꯨꯅꯥꯍꯁꯤꯡꯗꯤ ꯃꯍꯥꯛꯅ ꯄꯥꯝꯕ ꯃꯤꯑꯣꯏꯁꯤꯡꯒꯤ ꯀꯣꯛꯄꯤꯒꯅꯤ꯫ ꯃꯊꯛꯀꯤ ꯑꯥꯌꯥꯠ ꯑꯁꯤꯒꯨꯝꯕ ꯑꯇꯣꯞꯄ ꯑꯥꯌꯥꯠ ꯑꯃꯁꯨꯡ ꯍꯗꯤꯁ ꯀꯌꯥꯃꯨꯛꯇ ꯇꯥꯛꯄꯤꯔꯤ ꯃꯗꯨꯗꯤ ꯃꯇꯨꯡ ꯏꯟꯅ, ꯍꯗꯤꯁ ꯀꯌꯥꯃꯨꯛꯇ ꯇꯥꯛꯄꯤꯔꯤꯕ ꯑꯗꯨꯒꯤ ꯃꯇꯨꯡ ꯏꯟꯅ ꯃꯍꯥꯛꯅ ꯀꯣꯛꯊꯣꯛꯄꯤꯔꯕꯗꯤ ꯂꯥꯏꯕꯛ ꯐꯕꯅꯤ꯫ ꯍꯗꯤꯁ ꯀꯌꯥꯃꯨꯛꯇ ꯂꯥꯛꯏ ꯃꯗꯨꯗꯤ ꯀꯌꯥꯃꯠꯀꯤ ꯅꯨꯃꯤꯠꯇ ꯃꯈꯜ ꯑꯍꯨꯝ ꯊꯣꯛꯅ ꯑꯜꯂꯥꯍꯅ ꯕꯤꯆꯥꯔ ꯇꯧꯕꯤꯒꯅꯤ꯫ ꯃꯈꯜ ꯑꯍꯨꯝ ꯊꯣꯛꯅ ꯀꯌꯥꯃꯠꯀꯤ ꯅꯨꯃꯤꯠꯇ ꯀꯃꯥꯏꯅ ꯑꯜꯂꯥꯍꯅ ꯕꯤꯆꯥꯔ ꯇꯧꯒꯗꯕꯅꯣꯗꯣ, ꯃꯈꯜ ꯑꯍꯨꯝ ꯊꯣꯛꯅ ꯑꯜꯂꯥꯍꯅ ꯕꯤꯆꯥꯔ ꯇꯧꯕꯤꯒꯅꯦꯕ꯫ ꯑꯍꯥꯟꯕꯗ, ꯏꯁꯂꯥꯝ ꯄꯨꯔꯛꯄ ꯑꯃꯁꯨꯡ ꯄꯨꯔꯛꯇꯕ ꯑꯅꯤꯃꯛ ꯇꯣꯉꯥꯟ ꯇꯣꯉꯥꯟ ꯈꯥꯏꯗꯣꯛꯀꯅꯤ꯫ ꯃꯁꯤꯗ ꯏꯁꯂꯥꯝ ꯄꯨꯔꯛꯇ꯭ꯔꯕꯁꯤꯡꯒꯤ ꯃꯔꯥꯜ ꯑꯃꯠꯇ ꯊꯥꯗꯣꯛꯄꯤꯔꯣꯏ꯫ ꯑꯅꯤꯁꯨꯕꯗ, ꯃꯤꯑꯣꯏꯕꯁꯤꯡꯒꯤ ꯃꯔꯛꯇ ꯇꯣꯟꯅꯔꯤꯕ ꯂꯟꯗꯣꯟꯁꯤꯡ ꯑꯗꯨ ꯁꯤꯟꯗꯣꯛꯅꯍꯟꯒꯅꯤ꯫ ꯃꯤꯑꯣꯏꯕꯁꯤꯡꯒꯤ ꯃꯔꯛꯇ ꯇꯣꯟꯅꯔꯤꯕ ꯂꯟꯗꯣꯟꯁꯤꯡ ꯑꯗꯨ ꯁꯤꯟꯗꯣꯛꯅꯍꯟꯒꯅꯤ, ꯅꯠꯇ꯭ꯔꯒ ꯃꯄꯨ ꯃꯍꯥꯛꯅ ꯀꯣꯛꯊꯣꯛꯄꯤꯒꯦ ꯈꯜꯂꯕꯗꯤ ꯃꯍꯥꯛꯀꯤ ꯃꯥꯏꯀꯩꯗꯒꯤ ꯂꯟꯗꯣꯟ ꯑꯗꯨ ꯀꯣꯛꯊꯣꯛꯄꯤꯒꯅꯤ꯫ ꯑꯍꯨꯝꯁꯨꯕꯗ, ꯑꯜꯂꯥꯍ ꯇꯕꯥꯔꯛ ꯋ ꯇꯥꯂꯥ ꯃꯁꯥꯃꯛꯀꯤ ꯂꯟꯗꯣꯟꯒꯤ ꯃꯔꯝꯗ ꯕꯤꯆꯥꯔ ꯇꯧꯕꯤꯒꯅꯤ꯫ ꯃꯗꯨꯗ ꯃꯣꯃꯤꯟꯁꯤꯡꯕꯨ ꯀꯣꯛꯄꯤꯅꯕ ꯔꯍꯃꯠꯀꯤ ꯊꯣꯡꯖꯥꯎ ꯍꯥꯡꯗꯣꯛꯄꯤꯒꯅꯤ꯫ ꯑꯗꯨꯕꯨ ꯏꯁꯥꯅ ꯇꯧꯈꯤꯕ ꯐꯠꯇꯕ ꯊꯕꯛꯁꯤꯡ ꯑꯗꯨꯒꯤ ꯐꯪꯂꯨꯒꯗꯕ ꯗꯟꯗꯤꯁꯤꯡ ꯑꯗꯨꯗꯤ ꯍꯗꯤꯁ ꯀꯌꯥꯃꯨꯛꯇ ꯌꯥꯎꯈ꯭ꯔꯦ꯫ ꯑꯗꯨꯃꯛꯄꯨ ꯀꯣꯛꯊꯣꯛꯄꯤꯕ ꯍꯥꯏꯕ ꯑꯁꯤ ꯃꯄꯨ ꯃꯍꯥꯛꯀꯤ ꯑꯊꯣꯏꯕ ꯍꯦꯟꯗꯣꯛ ꯊꯣꯏꯗꯣꯛꯄ ꯒꯨꯟꯅꯤ꯫ ꯀꯣꯛꯄꯤꯕꯁꯤꯗꯤ ꯑꯜꯂꯥꯍꯒꯤ ꯍꯦꯟꯗꯣꯛ ꯊꯣꯏꯗꯣꯛꯄ ꯒꯨꯟꯅꯦꯕ꯫ ꯁꯤꯗ ꯃꯈꯜ ꯑꯍꯨꯝ ꯊꯣꯛꯅ ꯕꯤꯆꯥꯔ ꯇꯧꯒꯅꯦꯅ ꯍꯧꯖꯤꯛ ꯍꯥꯏꯈ꯭ꯔꯤꯁꯤ꯫ ꯑꯍꯥꯟꯕꯗ ꯏꯃꯥꯟ ꯄꯨꯔꯛꯄ ꯄꯨꯔꯛꯇꯕ ꯑꯅꯤꯁꯤ ꯈꯥꯏꯗꯣꯛꯅꯔꯅꯤ꯫ ꯑꯗꯣ ꯏꯃꯥꯟ ꯄꯨꯔꯛꯇꯕ ꯃꯤ ꯀꯥꯐꯤꯔꯁꯤꯡꯒꯤꯗꯤ ꯃꯈꯣꯏꯒꯤ ꯃꯊꯛꯇ ꯀꯣꯏ ꯂꯦꯟꯅ ꯗꯦꯅ ꯀꯔꯤꯝꯇ ꯂꯩꯔꯣꯏ, ꯃꯈꯣꯏ ꯗꯥꯏꯔꯦꯛ ꯖꯍꯟꯅꯝ ꯑꯣꯏꯈ꯭ꯔꯅꯦꯕ꯫ ꯑꯗꯨꯒꯤ ꯃꯇꯨꯡꯗ ꯑꯍꯥꯟꯕ ꯍꯥꯏꯔꯤꯁꯤ ꯌꯦꯡꯉꯨ, ꯁꯤꯗ ꯍꯥꯏꯔꯤꯁꯤ ꯀꯔꯤ? ꯃꯤꯑꯣꯏꯕꯁꯤꯡꯒꯤ ꯃꯔꯛꯇ ꯇꯣꯟꯅꯔꯤꯕ ꯂꯟꯗꯣꯟꯁꯤꯡ ꯑꯗꯨ ꯁꯤꯡꯗꯣꯛꯍꯟꯒꯅꯤ ꯁꯤꯅꯤ ꯍꯥꯏꯁꯦ꯫ ꯑꯗꯨꯗꯤ ꯑꯩꯒꯤ ꯍꯤꯁꯥꯞꯁꯤ ꯂꯧꯔꯛꯇ꯭ꯔꯤꯉꯩꯗꯅꯦꯕ ꯑꯍꯥꯟꯕ ꯂꯟꯗꯣꯟ ꯁꯤꯡꯗꯣꯛꯅꯍꯟꯒꯗꯧꯔꯤꯁꯤ꯫ ꯑꯩꯒꯤ ꯍꯤꯁꯥꯞ ꯂꯧꯔꯛꯇ꯭ꯔꯤꯉꯩꯗ꯫ ꯑꯩꯒꯤ ꯍꯤꯁꯥꯞ ꯂꯧꯔꯛꯄ ꯀꯥꯟꯗ ꯀꯣꯟꯅ ꯋꯥꯠꯂꯛꯄ ꯈꯣꯠꯂꯛꯄꯗꯨꯅ ꯇꯣꯉꯥꯟꯕ ꯉꯥꯏꯍꯥꯛꯇꯪꯒꯤ꯫ ꯑꯍꯥꯟꯕꯒꯤ ꯑꯣꯏꯅꯗꯤ ꯇꯣꯟꯅꯔꯤꯕ ꯃꯈꯣꯏ ꯁꯤꯡꯗꯣꯛꯅꯍꯟꯒꯗꯧꯔꯤꯃꯦꯕ꯫ ꯂꯟꯗꯣꯟ ꯍꯥꯏꯔꯤꯁꯦ ꯑꯩꯈꯣꯏꯅꯗꯤ ꯈꯜꯂꯤꯑꯕ, ꯃꯥꯅ ꯑꯩꯒꯤ ꯄꯩꯁꯥ ꯄꯨꯈ꯭ꯔꯦ, ꯑꯗꯨꯒ ꯃꯥꯅ ꯁꯤꯡꯉꯛꯇ꯭ꯔꯦ, ꯁꯤ ꯑꯩꯒꯤ ꯃꯉꯣꯟꯗ ꯂꯟꯗꯣꯟꯅꯤ, ꯅꯠꯇ꯭ꯔꯣ? ꯑꯇꯩꯗꯤ ꯊꯣꯏꯗꯣꯛꯅ ꯈꯟꯅꯗꯦꯕ꯫ ꯂꯟꯗꯣꯟꯁꯤ ꯌꯥꯝꯈ꯭ꯔꯕꯖꯥꯠꯅꯦꯕ, ꯌꯥꯝꯈ꯭ꯔꯕꯖꯥꯠꯅꯦꯕ꯫ ꯑꯩꯅ ꯃꯉꯣꯟꯗ ꯆꯤꯟ ꯊꯤꯔꯦꯕ, ꯑꯀꯥꯝꯄꯦꯠ ꯉꯥꯡꯉꯒ ꯆꯤꯟ ꯊꯤꯔꯒ ꯍꯥꯏꯔꯦꯕ, ꯃꯥꯒꯤ ꯊꯃꯣꯏꯗ ꯅꯨꯡꯉꯥꯏꯈꯤꯗ꯭ꯔꯦꯕ꯫ ꯁꯤꯁꯨ ꯂꯟꯗꯣꯟꯅꯤ, ꯍꯌꯦꯡ ꯂꯧꯕ ꯂꯥꯛꯀꯗꯧꯔꯤꯃꯦꯕ꯫ ꯁꯤꯒꯤꯁꯨ ꯂꯟꯗꯣꯟ꯫ ꯑꯗꯨꯃꯥꯏꯅ ꯇꯧꯗꯅ ꯂꯟꯗꯣꯟ ꯃꯈꯜ ꯃꯌꯥꯝ ꯑꯃꯅꯦꯕ꯫ ꯑꯗꯣ ꯍꯛꯁꯤ ꯑꯩꯈꯣꯏꯒꯤ ꯏꯊꯛꯇ ꯂꯩꯔꯤꯁꯤ ꯍꯨꯀꯨꯀꯨꯜꯂꯥ ꯍꯥꯏꯕ ꯑꯃ, ꯍꯨꯀꯨꯀꯨꯜ ꯏꯕꯥꯗ ꯍꯥꯏꯕ ꯑꯃ꯫ ꯍꯨꯀꯨꯀꯨꯜꯂꯥ ꯍꯥꯏꯕꯗꯤ ꯑꯜꯂꯥꯍꯒꯤ ꯍꯛ꯫ ꯍꯨꯀꯨꯀꯨꯜ ꯏꯕꯥꯗ ꯍꯥꯏꯔꯒꯅ ꯕꯟꯗꯥꯒꯤ ꯍꯛ ꯑꯩꯈꯣꯏꯗ꯫ ꯑꯩꯒꯤ ꯌꯨꯝꯂꯣꯟꯅꯕꯒꯤ ꯍꯛ ꯀꯔꯤꯅꯣ ꯑꯩꯉꯣꯟꯗ? ꯑꯩꯒꯤ ꯃꯔꯤ ꯃꯇꯥꯁꯤꯡꯒꯤ ꯍꯛꯅ ꯀꯔꯤꯅꯣ? ꯂꯩꯇ ꯂꯥꯏꯔꯕꯁꯤꯡꯒꯤ ꯍꯛ ꯑꯩꯉꯣꯟꯗ ꯀꯔꯤꯅꯣ? ꯑꯗꯨꯗꯒꯤ ꯑꯗꯨꯃꯥꯏꯅ ꯇꯧꯗꯅ ꯍꯛꯁꯤ ꯃꯈꯜ ꯃꯌꯥꯝ ꯑꯃꯅꯦꯕ꯫ ꯌꯨꯝꯂꯣꯟꯅꯕꯁꯤ ꯁꯤꯒꯤꯁꯨ ꯍꯛ ꯃꯌꯥꯝ ꯑꯃ ꯑꯜꯂꯥꯍꯒꯤ ꯔꯁꯨꯜꯅ ꯍꯥꯏꯔꯝꯃꯤꯕ꯫ ꯑꯗꯒꯤ ꯃꯔꯤ ꯃꯇꯥꯒꯤꯅ ꯇꯣꯉꯥꯟꯅ ꯂꯩ꯫ ꯑꯩꯁꯤ ꯄꯩꯁꯥ ꯄꯥꯏꯔꯦꯕ, ꯑꯗꯣ ꯂꯩꯇ ꯂꯥꯏꯔꯕꯁꯤꯡꯒꯤ ꯍꯛ ꯑꯩꯉꯣꯟꯗ꯫ ꯑꯗꯨꯃꯥꯏꯅ ꯇꯧꯗꯅ ꯑꯜꯂꯥꯍꯅ ꯍꯥꯏꯔꯤꯁꯤ ꯑꯩꯒꯤ ꯍꯛꯇ, ꯍꯨꯀꯨꯀꯨꯜꯂꯥ ꯍꯥꯏꯔꯤꯗꯨ ꯉꯁꯥꯏꯒꯤ ꯑꯜꯂꯥꯍꯒꯤ ꯍꯛꯁꯤ, ꯁꯤ ꯑꯩꯒꯤ ꯍꯛꯇ ꯅꯈꯣꯏꯅ ꯑꯁꯣꯏ ꯑꯉꯥꯝ ꯌꯥꯎꯔꯛꯄꯗꯨꯗꯤ ꯑꯩ ꯃꯄꯨꯅꯤ, ꯑꯩꯅ ꯄꯥꯝꯕ ꯃꯤꯗꯣ ꯑꯩꯅ ꯀꯣꯛꯊꯣꯛꯀꯅꯤ꯫ ꯅꯈꯣꯏ ꯃꯁꯦꯟ ꯅꯨꯡꯉꯥꯏꯅꯔꯛꯇꯕ, ꯅꯈꯣꯏ ꯃꯁꯦꯟ ꯇꯣꯟꯅꯔꯛꯄꯁꯤꯡꯗꯣ, ꯑꯗꯨꯒꯤꯗꯨꯗꯤ ꯂꯣꯏꯅ ꯂꯧꯅꯍꯟꯒꯅꯤ, ꯑꯗꯨꯗꯤ ꯑꯩꯅ ꯀꯣꯛꯑꯣꯏ ꯁꯤꯅꯦꯕ ꯑꯜꯂꯥꯍꯅ ꯍꯥꯏꯔꯤꯁꯦ꯫ ꯀꯣꯛꯑꯣꯏꯗꯧꯔꯤꯑꯕ꯫ ꯑꯩꯈꯣꯏ ꯁꯤꯗꯗꯤ ꯉꯥꯏꯍꯥꯛꯇꯪꯗꯨꯒꯤ ꯉꯝꯅꯕ ꯍꯥꯏꯅꯈ꯭ꯔꯁꯨ, ꯆꯦꯟꯅꯈ꯭ꯔꯁꯨ ꯅꯠꯇ꯭ꯔꯅꯦ? ꯑꯗꯨꯕꯨ ꯍꯌꯦꯡ ꯑꯜꯂꯥꯍ ꯃꯅꯥꯛꯇꯗꯤ ꯃꯐꯝ ꯃꯇꯝꯗꯨꯗ ꯑꯗꯨ ꯇꯣꯟꯈ꯭ꯔꯦ, ꯑꯩꯒꯤ ꯂꯨꯄꯥ 50 ꯇꯣꯟꯈ꯭ꯔꯦꯕ, ꯂꯨꯄꯥ 50ꯗꯨ ꯁꯦꯅ ꯄꯤꯔꯨꯕ ꯌꯥꯔꯣꯏꯕ, ꯌꯥꯒꯗ꯭ꯔꯅꯦ? ꯑꯩꯒꯤ ꯑꯃꯜ ꯅꯦꯀꯤꯗꯩꯅꯦꯕ ꯄꯤꯒꯗꯧꯔꯤꯁꯦ꯫ ꯑꯗꯨ ꯁꯤꯅ ꯇꯣꯟꯅꯈꯤꯕ ꯈꯣꯏꯗꯤ ꯑꯜꯂꯥꯍꯅ ꯁꯨꯀꯣꯛ ꯀꯣꯛꯑꯣꯏ, ꯃꯈꯣꯏ ꯃꯁꯦꯟ ꯂꯧꯅꯍꯟꯒꯅꯦꯅ ꯍꯥꯏꯔꯤꯕꯀꯣ꯫ ꯑꯗꯨꯒ ꯑꯜꯂꯥꯍꯅ ꯑꯃꯨꯛꯀ ꯑꯇꯣꯞꯄ ꯃꯐꯝꯗ ꯍꯥꯏꯔꯤꯁꯤꯅ ꯀꯔꯤꯅ ꯍꯥꯏꯔꯤ? ꯅꯈꯣꯏꯗ ꯀꯅꯥꯒꯨꯝꯕꯒꯤ ꯂꯟꯗꯣꯟ ꯇꯣꯜꯂꯛꯑꯦ, ꯍꯥꯏꯕꯗꯤ ꯅꯪꯅ ꯀꯅꯥꯒꯨꯝꯕ ꯃꯤ ꯑꯃꯗ ꯅꯨꯡꯉꯥꯏꯇꯕ ꯂꯩꯔꯦ, ꯍꯥꯏꯔꯤꯕ ꯃꯤꯗꯨꯒꯤ ꯅꯪꯒꯤ ꯃꯤꯉꯣꯟꯗ ꯄꯩꯁꯥ ꯇꯣꯟꯈ꯭ꯔꯦ, ꯃꯥꯅ ꯁꯤꯡꯉꯛꯇ꯭ꯔꯦ, ꯅꯠꯇ꯭ꯔꯒ ꯀꯔꯤ ꯇꯧꯈ꯭ꯔꯦ, ꯑꯦꯅꯤ ꯂꯟꯗꯣꯟ ꯑꯃ ꯑꯩꯒꯤ ꯃꯤꯉꯣꯟꯗ ꯇꯣꯟꯈ꯭ꯔꯦꯅꯦ, ꯑꯗꯨ ꯑꯜꯂꯥꯍꯅ ꯍꯥꯏꯔꯤꯁꯤ ꯀꯣꯛꯊꯣꯛꯍꯧꯔꯣ ꯁꯤꯅꯤ ꯍꯥꯏꯔꯤꯁꯤ꯫ ꯗꯨꯅꯤꯌꯥꯗ ꯀꯣꯛꯊꯣꯛꯍꯧꯔꯣ ꯁꯤꯅꯤ ꯍꯥꯏꯔꯤꯁꯤ꯫ ꯀꯔꯤꯒꯤꯅꯣ ꯍꯥꯏ ꯀꯥꯟꯗ, ꯑꯩꯅ ꯉꯁꯤ ꯃꯉꯣꯟꯗ ꯂꯨꯄꯥ 100 ꯇꯣꯟꯈ꯭ꯔꯦꯕ꯫ ꯂꯨꯄꯥ 100ꯁꯤ ꯁꯤꯡꯉꯝꯗꯕꯤꯗ ꯂꯩꯈꯤꯗ꯭ꯔꯦ, ꯅꯠꯇ꯭ꯔꯒ ꯁꯤꯡꯉꯔꯣꯏꯅ ꯁꯤꯡꯈꯤꯗ꯭ꯔꯦ꯫ ꯑꯩꯅ ꯈꯜꯂꯦ, ꯈꯪꯒꯅꯤ ꯀꯌꯥꯃꯠꯀꯤ ꯅꯨꯃꯤꯠꯇ ꯂꯧꯒꯦꯅ ꯍꯥꯏꯅꯗ꯭ꯔꯅꯦ ꯑꯩꯈꯣꯏ ꯃꯁꯦꯟ? ꯈꯪꯒꯅꯤ ꯀꯌꯥꯃꯠꯀꯤ ꯅꯨꯃꯤꯠꯇ ꯂꯧꯒꯦ, ꯁꯤꯀꯤ ꯑꯃ ꯊꯥꯗꯣꯛꯀꯗꯝꯇꯦꯅ ꯍꯥꯏꯔꯤꯑꯕꯀꯣ꯫ ꯑꯗꯣ ꯑꯜꯂꯥꯍꯅ ꯍꯥꯏꯔꯤꯁꯤꯅ ꯀꯔꯤ? ꯅꯪꯒꯤ ꯂꯨꯄꯥ 100 ꯇꯣꯟꯈꯤꯕꯗꯣ ꯅꯪ ꯃꯉꯣꯟꯗꯒꯤ ꯀꯣꯛꯊꯣꯛꯄꯤꯔꯣ꯫ ꯃꯁꯤꯡ ꯊꯤꯉꯝꯗꯅ, ꯕꯦꯍꯤꯁꯥꯕ ꯑꯜꯂꯥꯍꯅ ꯃꯥꯒꯤ ꯃꯥꯏꯀꯩꯗꯒꯤ ꯃꯥꯒꯤ ꯃꯔꯇꯕꯥꯒꯤ ꯃꯇꯨꯡ ꯏꯟꯅ ꯍꯥꯏꯔꯤꯕ ꯃꯤꯗꯨ ꯑꯩꯅ ꯅꯪꯉꯣꯟꯗ ꯄꯤꯒꯅꯤ, ꯅꯪꯅ ꯃꯉꯣꯟꯗ ꯅꯨꯡꯉꯥꯏꯇꯕ ꯂꯩꯕꯗꯨꯗꯤ ꯊꯥꯗꯣꯛꯎ ꯁꯤꯅꯦꯕ ꯑꯜꯂꯥꯍꯅ ꯍꯥꯏꯔꯤꯁꯦ꯫ ꯑꯗꯨꯗꯁꯨ ꯑꯩꯒꯤ ꯊꯃꯣꯏꯁꯤꯅ ꯊꯋꯥꯏꯁꯤ ꯆꯥꯛꯇꯅ ꯊꯥꯗꯣꯛꯇ꯭ꯔꯦꯅꯦ꯫ ꯀꯌꯥꯃꯠꯀꯤ ꯅꯨꯃꯤꯠꯇ ꯂꯧꯅꯔꯣꯅ ꯂꯦꯞꯄꯛꯄ ꯀꯥꯟꯗꯗꯤ, ꯉꯁꯥꯏꯒꯤ ꯑꯩꯅꯗꯤ ꯊꯥꯗꯣꯛꯈꯤꯗꯕ ꯀꯧꯕꯅꯤꯅ ꯑꯜꯂꯥꯍꯅꯗꯤ ꯄꯤꯔꯛꯑꯔꯣꯏꯕ꯫ ꯃꯉꯣꯟꯗꯒꯤ ꯂꯨꯄꯥ 100ꯗꯣ ꯑꯩꯅ ꯂꯧꯍꯜꯂꯅꯦꯕ, ꯂꯨꯄꯥ 100ꯗꯨꯒꯤ ꯅꯦꯀꯤ 100꯫ ꯅꯦꯀꯤ 100 ꯂꯧꯔꯅꯦꯕ꯫ ꯃꯥꯒꯤ ꯑꯃꯜ ꯏꯕꯥꯗꯠ ꯇꯧꯔꯒ ꯂꯥꯛꯆꯕ ꯑꯗꯨꯒꯤꯗꯣ, ꯑꯗꯩ ꯑꯩꯅ 100ꯗꯨ ꯂꯧꯊꯣꯛꯑꯅꯦꯕ꯫ 100ꯗꯨꯗꯒꯤ ꯍꯦꯟꯅ ꯑꯝꯇ ꯐꯪꯉꯔꯣꯏꯕ ꯑꯩꯅ꯫ ꯂꯧꯗꯤ ꯂꯧꯅꯍꯟꯒꯅꯦꯕ ꯑꯜꯂꯥꯍꯅ, ꯀꯣꯛꯅꯈꯤꯗꯕꯒꯤ꯫ ꯑꯗꯨꯕꯨ ꯑꯩꯒꯤ ꯂꯩꯔꯤꯗꯨ ꯈꯛꯇ ꯂꯧꯍꯟꯒꯅꯦꯕ꯫ ꯑꯗꯨꯒ ꯑꯩꯅ ꯀꯣꯛꯊꯣꯛꯈꯤꯕ ꯇꯥꯔꯦꯅꯦ, ꯑꯗꯨ ꯑꯣꯏꯕ ꯇꯥꯔꯒꯗꯤ ꯑꯜꯂꯥꯍꯅ ꯍꯥꯏꯔꯤꯁꯤ, ꯀꯣꯛꯊꯣꯛꯈꯤꯕ ꯇꯥꯔꯒꯗꯤ ꯑꯩꯅ ꯅꯪꯉꯣꯟꯗ ꯍꯦꯟꯒꯠ ꯊꯣꯏꯒꯠꯅ ꯄꯤꯒꯅꯤ ꯁꯤꯅꯦꯕ ꯍꯥꯏꯔꯤꯁꯦ꯫ ꯀꯣꯛꯊꯣꯛꯈꯤꯕ ꯇꯥꯔꯒꯗꯤ꯫ ꯑꯗꯣ ꯁꯍꯥꯕꯥ ꯑꯃꯒꯤ ꯃꯇꯥꯡꯗ ꯑꯩꯅ ꯍꯥꯟꯅ ꯃꯃꯥꯡꯗꯁꯨ ꯂꯤꯈ꯭ꯔꯦꯗꯅ, ꯁꯍꯥꯕꯥ ꯑꯃꯒꯤ ꯃꯇꯥꯡꯗ ꯑꯜꯂꯥꯍꯒꯤ ꯔꯁꯨꯜꯒꯤ ꯃꯖꯂꯤꯁꯇ ꯂꯥꯛꯄ ꯈꯪꯕ꯭ꯔꯥ, ꯃꯥꯁꯤ ꯂꯥꯞꯇꯛꯅ꯫ ꯑꯗꯣ ꯂꯥꯛꯄ ꯀꯥꯟꯗ ꯍꯥꯏꯔꯦ, ꯑꯗꯨ ꯑꯁꯤ ꯂꯥꯛꯏꯁꯤ ꯖꯟꯅꯇꯤꯅꯤ ꯁꯤꯅꯤ ꯍꯥꯏꯔꯤꯁꯤ꯫ ꯗꯥꯏꯔꯦꯛ ꯁꯍꯥꯕꯥꯗꯨꯗ ꯑꯜꯂꯥꯍ ꯔꯁꯨꯜꯅ ꯂꯥꯛꯏꯁꯤ ꯖꯟꯅꯇꯤꯅꯤ ꯁꯤꯅꯤ ꯍꯥꯏꯔꯤꯁꯤ꯫ ꯑꯜꯂꯥꯍꯒꯤ ꯔꯁꯨꯜꯒꯤ ꯃꯖꯂꯤꯁꯇ ꯂꯥꯛꯑ ꯐꯝꯈ꯭ꯔꯦ꯫ ꯑꯗꯨꯒ ꯐꯝꯃꯤꯟꯅꯗ꯭ꯔ ꯂꯣꯏꯔꯦ, ꯃꯖꯂꯤꯁ ꯂꯣꯏꯔ ꯃꯇꯨꯡꯗ꯫ ꯑꯗꯨꯒꯤ ꯃꯅꯨꯡꯗ ꯃꯃꯤꯡꯒ ꯂꯣꯏꯅ ꯀꯣꯟꯅꯅ ꯂꯥꯛꯄꯅꯦ꯫ ꯑꯩ ꯃꯃꯤꯡꯁꯦ ꯍꯦꯛꯇ ꯀꯥꯎꯒꯜꯂꯦ, ꯑꯗꯨꯅ ꯃꯃꯤꯡꯗꯤ ꯍꯥꯏꯔꯔꯣꯏꯒꯦ, ꯀꯥꯎꯈ꯭ꯔꯦ꯫ ꯑꯗꯣ ꯍꯧꯖꯤꯛꯀꯤ ꯁꯍꯥꯕꯥ ꯑꯜꯂꯥꯍ ꯔꯁꯨꯜꯅ ꯉꯁꯥꯏ ꯖꯟꯅꯇꯤꯅꯦꯅ ꯍꯥꯏꯈꯤꯕꯗꯨ, ꯑꯗꯨꯒꯤꯗꯨꯒꯤ ꯃꯇꯥꯡꯁꯤꯗ ꯑꯃꯅ ꯈꯜꯂꯦ, ꯃꯥꯅ ꯑꯩꯈꯣꯏꯗꯒꯤ ꯑꯍꯦꯟꯕ ꯀꯔꯤ ꯑꯃꯜ ꯇꯧꯕꯒꯤꯅꯣ ꯃꯍꯥꯛꯁꯦ ꯑꯜꯂꯥꯍ ꯔꯁꯨꯜꯅ ꯖꯟꯅꯇꯤꯅꯦ ꯍꯥꯏꯔꯤꯁꯦ? ꯃꯥꯅ ꯇꯧꯔꯤꯗꯣ ꯑꯩꯁꯨ ꯇꯧꯒꯦ ꯁꯤꯅꯤ ꯃꯥꯅ ꯈꯜꯂꯤꯁꯤ ꯋꯥꯈꯟꯗꯀꯣ꯫ ꯑꯜꯂꯥꯍ ꯔꯁꯨꯜꯅ ꯖꯟꯅꯇꯤ ꯍꯥꯏꯔꯤꯁꯤ ꯃꯥ ꯑꯩꯈꯣꯏꯗ ꯑꯍꯦꯟꯕ ꯑꯃꯗꯤ ꯇꯧꯔꯝꯒꯅꯦꯅ꯫ ꯑꯗꯣ ꯃꯥꯅ ꯍꯧꯖꯤꯛꯀꯤ ꯉꯁꯥꯏꯒꯤ ꯑꯜꯂꯥꯍ ꯔꯁꯨꯜꯅ ꯖꯟꯅꯇꯤꯅꯦ ꯍꯥꯏꯈ꯭ꯔꯤꯕ ꯁꯍꯥꯕꯤꯁꯤꯗꯗꯤ ꯍꯥꯏꯗꯣꯛꯇꯕꯤꯗ ꯅꯣꯡꯃ ꯆꯠꯂꯒ ꯃꯦꯍꯃꯥꯟ ꯑꯣꯏꯅ ꯃꯥꯏ ꯃꯌꯨꯝꯗ ꯊꯨꯡꯉꯨꯔꯦ꯫ "ꯑꯩ ꯅꯪꯒꯤ ꯅꯌꯨꯝꯗ ꯅꯨꯃꯤꯠ ꯅꯤꯅꯤ ꯍꯨꯝꯅꯤ ꯂꯩꯕ ꯂꯥꯛꯏꯃꯦꯅ" ꯍꯥꯏꯔꯦꯅꯦ꯫ ꯐꯔꯦ ꯐꯔꯦꯅ ꯂꯩꯔꯦ꯫ ꯃꯥꯅ ꯉꯁꯥꯏꯒꯤ ꯂꯩꯕ ꯂꯥꯛꯏꯗꯨꯗꯤ ꯂꯣꯠꯅ ꯌꯦꯡꯊꯣꯛꯀꯗꯧꯔꯤꯃꯦ, ꯃꯥꯁꯦ ꯑꯍꯦꯟꯕ ꯀꯔꯤ ꯑꯃꯜ ꯇꯧꯕꯅꯣꯅ ꯊꯤꯕ ꯂꯥꯛꯏꯃꯦꯕ꯫ ꯑꯗꯣ ꯃꯥꯅ ꯂꯩꯔꯦ, ꯆꯥꯛ ꯆꯥꯔꯦ ꯅꯨꯡꯗꯥꯡ, ꯑꯗꯨꯒ ꯑꯗꯨꯝ ꯐꯃꯨꯡꯗ ꯆꯪꯁꯤꯜꯂ ꯇꯨꯝꯈ꯭ꯔꯦ꯫ ꯐꯖꯔ ꯃꯇꯝꯗ ꯍꯧꯒꯠꯂꯦ, ꯐꯖꯔ ꯅꯃꯥꯖ ꯁꯣꯟꯃꯤꯟꯅꯔꯨꯔꯦ, ꯍꯟꯖꯟꯃꯤꯟꯅꯔꯛꯑꯦ꯫ ꯑꯗꯨ ꯃꯥꯅ ꯈꯜꯂꯦ, "ꯑꯍꯤꯡꯗꯗꯤ ꯑꯍꯦꯟꯕ ꯑꯝꯇ ꯇꯧꯗꯦ ꯃꯥꯁꯦ, ꯑꯗꯨꯅꯗꯤ ꯅꯨꯡꯊꯤꯟꯗ ꯇꯧꯔꯝꯒꯅꯦꯅ"꯫ ꯐꯖꯔ ꯅꯃꯥꯖ ꯁꯣꯜꯂꯨꯔꯒ ꯍꯟꯖꯜꯂꯛꯄꯗꯩ ꯑꯃꯨꯛ ꯃꯥꯁꯤ ꯅꯨꯡꯊꯤꯟ ꯆꯨꯞꯄꯁꯤ ꯁꯦꯟꯅꯔꯦ, ꯑꯍꯦꯟꯕ ꯑꯃꯜ ꯑꯃꯐꯥꯎ ꯇꯧꯕ ꯎꯗ꯭ꯔꯦ꯫ ꯅꯨꯡꯊꯤꯟꯗꯁꯨ ꯇꯧꯗꯦ, ꯃꯥ ꯉꯁꯤ ꯋꯥꯗꯨꯅ ꯑꯣꯏꯔꯝꯒꯅꯤ, ꯍꯌꯦꯡ ꯇꯧꯔꯛꯀꯗꯧꯔꯤꯃꯤꯅ꯫ ꯅꯨꯃꯤꯠ ꯍꯨꯝꯅꯤ ꯆꯨꯞꯅ ꯁꯦꯟꯅꯕ ꯀꯥꯟꯗ, ꯁꯝꯅ ꯍꯥꯏꯔꯕꯗ, ꯑꯃꯜ ꯑꯍꯦꯟꯕ ꯑꯃꯐꯥꯎ ꯐꯪꯗ꯭ꯔꯦ꯫ ꯑꯗꯩ ꯃꯥꯁꯤꯅ ꯎꯄꯥꯏ ꯂꯩꯔꯛꯇꯗꯅ ꯍꯪꯉꯦ, "ꯑꯩꯅ ꯉꯁꯤ ꯅꯪꯒꯤ ꯅꯌꯨꯝꯗ ꯂꯥꯛꯈ꯭ꯔꯤꯁꯤ, ꯅꯣꯡꯃ ꯅꯨꯃꯤꯠꯇꯨꯗ ꯅꯪꯅ ꯑꯜꯂꯥꯍꯒꯤ ꯔꯁꯨꯜꯒꯤ ꯃꯖꯂꯤꯁꯇ ꯂꯥꯛꯄ ꯀꯥꯟꯗ, ꯑꯜꯂꯥꯍꯒꯤ ꯔꯁꯨꯜꯅ ꯅꯪ ꯎꯕ ꯀꯥꯟꯗ, ꯑꯗꯨ ꯑꯁꯤ ꯖꯟꯅꯇꯤꯅꯤ ꯂꯥꯛꯏꯁꯦꯅ ꯍꯥꯏꯔꯛꯈꯤ꯫ ꯑꯗꯨꯗ ꯑꯩꯁꯤ ꯊꯋꯥꯏ ꯆꯥꯛꯇꯅ, ꯑꯩꯁꯨ ꯅꯪꯅ ꯀꯔꯝꯕ ꯑꯍꯦꯟꯕ ꯑꯃꯜ ꯇꯧꯔꯤꯃꯣ ꯑꯗꯨ ꯈꯛꯇ ꯊꯤꯔꯨꯒꯦꯅ ꯂꯥꯛꯄꯅꯤ꯫ ꯅꯨꯃꯤꯠ ꯍꯨꯝꯅꯤ ꯑꯩꯅ ꯅꯪꯒꯤ ꯅꯌꯨꯝꯗ ꯂꯩꯕꯗ ꯅꯪꯉꯣꯟꯗ ꯑꯍꯦꯟꯕ ꯑꯃꯜ ꯑꯃꯐꯥꯎ ꯑꯩꯅ ꯎꯕ ꯐꯪꯗꯦ꯫ ꯑꯗꯣ ꯅꯪ ꯉꯁꯤꯗꯤ ꯑꯩꯉꯣꯟꯗ ꯍꯥꯏꯔꯣ, ꯀꯔꯝꯕ ꯑꯃꯜ ꯅꯪꯉꯣꯟꯗ ꯂꯩꯕꯒꯤꯅꯣ ꯑꯜꯂꯥꯍ ꯔꯁꯨꯜꯅ ꯖꯟꯅꯇꯤꯅꯤ ꯍꯥꯏꯔꯤꯁꯦꯅ" ꯍꯥꯏꯕ꯫ ꯍꯧꯖꯤꯛꯀꯤ ꯁꯍꯥꯕꯤꯁꯤꯅ ꯍꯥꯏꯔꯤꯁꯦ, "ꯑꯩ ꯆꯞ ꯃꯥꯟꯅꯩ ꯅꯈꯣꯏꯅ ꯇꯧꯔꯤꯗꯨꯒ, ꯑꯩꯒ ꯑꯍꯦꯟꯕ ꯑꯃꯐꯥꯎ ꯂꯩꯇꯦ꯫ ꯁꯤꯔꯐ ꯑꯩꯅ ꯑꯃꯈꯛ ꯇꯧꯕꯗꯤ ꯂꯩ, ꯑꯗꯨꯒꯤꯔꯗꯤ ꯈꯪꯗꯦ꯫ ꯑꯩ ꯅꯨꯃꯤꯠꯀꯤ ꯇꯨꯝꯃꯝꯗꯥꯏ ꯈꯨꯗꯤꯡꯒꯤ ꯑꯩꯒꯤ ꯐꯃꯨꯡꯗ ꯆꯪꯉꯒ ꯑꯩꯒꯤ ꯃꯤꯉꯣꯟꯗ ꯇꯣꯟꯈꯤꯕ ꯃꯈꯣꯏꯁꯦ ꯑꯩ ꯂꯣꯏꯅ ꯀꯣꯛꯊꯣꯛ ꯆꯥꯝꯊꯣꯛꯑꯝꯃꯒ ꯇꯨꯝꯃꯤ ꯅꯨꯃꯤꯠꯀꯤ ꯁꯤꯅꯦꯕ ꯃꯥꯅ ꯍꯥꯏꯔꯤꯁꯦ꯫ ꯁꯤꯒꯤ ꯑꯃꯜꯁꯤꯗꯤ ꯑꯩ ꯍꯩꯅꯕꯤ ꯑꯣꯏꯅ ꯅꯨꯃꯤꯠꯀꯤ ꯇꯧꯏ, ꯁꯤꯒꯤꯔꯗꯤ ꯈꯪꯗꯦꯅ ꯍꯥꯏꯔꯦ꯫ ꯑꯣ, ꯑꯗꯨꯒꯤꯗꯨ ꯑꯃꯜꯗꯨꯅꯅꯤ ꯑꯜꯂꯥꯍꯒꯤ ꯔꯁꯨꯜ ꯅꯪ ꯖꯟꯅꯇꯤꯅꯤ ꯍꯥꯏꯔꯤꯁꯦꯅ ꯍꯥꯏꯕ꯫ ꯑꯜꯂꯥꯍꯒꯤ ꯔꯁꯨꯜ, ꯑꯗꯣ ꯉꯁꯥꯏꯒꯤ ꯍꯥꯏꯔꯤꯁꯤ, ꯅꯥꯀꯜ ꯑꯃꯗ ꯑꯜꯂꯥꯍꯅ ꯇꯔꯒꯤꯕ ꯄꯤꯔꯤ ꯀꯔꯤꯅ, ꯅꯈꯣꯏ ꯃꯁꯦꯜ ꯍꯦꯟꯖꯤꯟꯅꯕꯗꯨ ꯅꯈꯣꯏꯅ ꯀꯣꯛꯊꯣꯛꯄ ꯇꯥꯔꯒꯗꯤ ꯑꯩꯅ ꯑꯗꯨꯗꯒꯤ ꯍꯦꯟꯒꯠ ꯊꯣꯏꯒꯠꯅ ꯄꯤꯒꯅꯤ ꯍꯥꯏꯕ꯫ ꯑꯗꯨꯗꯒꯤ ꯑꯃꯗꯅ ꯍꯥꯏꯔꯤꯁꯦ, ꯑꯜꯂꯥꯍꯅ ꯅꯈꯣꯏ ꯃꯁꯦꯜ ꯍꯦꯟꯖꯤꯟꯍꯟꯒꯅꯨ, ꯅꯨꯡꯉꯥꯏꯅꯗꯕ ꯊꯝꯅꯒꯅꯨ, ꯍꯦꯟꯖꯜꯍꯟꯒꯅꯨ, ꯃꯤꯒꯤ ꯅꯉꯣꯟꯗ ꯍꯦꯟꯖꯜꯍꯟꯒꯅꯨ ꯍꯥꯏꯔꯤꯁꯦ꯫ ꯅꯥꯀꯜ ꯑꯅꯤꯃꯛꯇ ꯍꯥꯏꯔꯤꯑꯕ꯫ ꯇꯧꯕꯇꯕꯨ ꯑꯜꯂꯥꯍꯕꯨ ꯀꯤꯕ, ꯑꯜꯂꯥꯍꯗꯒꯤ ꯍꯦꯟꯅ ꯂꯧꯕ ꯄꯥꯝꯕ, ꯑꯜꯂꯥꯍꯒꯤ ꯋꯥꯍꯩꯗ ꯋꯥꯇꯥꯗ ꯊꯥꯖꯕ ꯃꯤꯁꯤꯡꯗꯨꯗꯤ ꯀꯣꯛꯊꯣꯛꯑꯝꯃꯅꯦꯕ꯫ ꯑꯜꯂꯥꯍꯒꯤ ꯃꯅꯥꯛꯇ ꯂꯧꯔꯨꯔꯒꯦ, ꯑꯜꯂꯥꯍꯗꯒꯤ ꯂꯧꯕꯅ ꯐꯩ꯫ ꯅꯉꯣꯟꯗ ꯂꯨꯄꯥ 100 ꯇꯣꯟꯈꯤꯕꯗꯨꯗꯤ ꯍꯌꯦꯡ ꯅꯉꯣꯟꯗ ꯂꯨꯄꯥ 100ꯇꯅꯤ ꯂꯧꯒꯗꯕ꯫ ꯑꯩꯅ ꯅꯪꯁꯤ ꯉꯁꯤ ꯀꯣꯛꯊꯣꯛꯑꯗꯤ ꯑꯜꯂꯥꯍꯗꯒꯤ ꯑꯩꯒꯤ ꯑꯋꯥꯠꯄ ꯃꯈꯣꯏ ꯂꯧꯔꯨꯔ ꯂꯣꯏꯔꯦꯅ ꯈꯜꯂꯒ ꯆꯠꯈꯤꯕꯁꯤꯡꯗꯨꯗꯤ ꯆꯠꯈ꯭ꯔꯅꯦꯕꯀꯣ꯫ ꯑꯗꯨ ꯈꯟꯗꯕꯁꯤꯡꯗꯨꯅ ꯊꯃꯣꯏꯗ ꯊꯝꯃ ꯂꯥꯛꯄ ꯇꯥꯔꯒꯗꯤ ꯑꯩꯒꯤ ꯅꯦꯀꯤ ꯈꯔꯈꯛ ꯑꯩꯅ ꯄꯨꯖꯔꯛꯄꯗꯨ ꯖꯟꯅꯠꯇ ꯆꯪꯒꯗꯧꯔꯤꯃꯦꯅ, ꯑꯗꯨꯗꯨꯗꯩ ꯄꯤꯊꯣꯛꯄ ꯇꯥꯔꯒꯗꯤ ꯑꯩꯒꯤ ꯋꯥꯠꯂꯗꯤ ꯑꯩ ꯅꯥꯀꯜ ꯑꯃꯔꯣꯝ ꯆꯠꯂꯣꯏꯗ꯭ꯔꯅꯦ? ꯑꯗꯨꯒꯤꯅꯦꯕ ꯑꯜꯂꯥꯍꯅ ꯅꯈꯣꯏ ꯃꯁꯦꯜ ꯍꯦꯟꯖꯟꯅꯍꯟꯒꯅꯨ ꯍꯥꯏꯔꯤꯁꯦ꯫ ꯁꯤ ꯃꯤꯑꯣꯏꯕꯒꯤ ꯍꯛꯁꯤ꯫ ꯑꯗꯨ ꯉꯁꯥꯏ ꯁꯤꯗ ꯍꯥꯏꯔꯤꯁꯦ, ꯅꯈꯣꯏ ꯃꯁꯦꯟꯒꯤ ꯍꯛꯁꯤꯡꯗ ꯍꯥꯟꯅ ꯂꯧꯅꯍꯟꯒꯅꯤ ꯁꯤꯅꯤ ꯍꯥꯏꯔꯤꯁꯦ꯫ ꯑꯍꯨꯝꯁꯨꯕꯗ ꯑꯜꯂꯥꯍ ꯇꯥꯂꯥ ꯃꯁꯥꯃꯛꯀꯤ ꯂꯟꯗꯣꯟꯒꯤ ꯃꯔꯝꯗ ꯕꯤꯆꯥꯔ ꯇꯧꯕꯤꯒꯅꯤ꯫ ꯑꯜꯂꯥꯍꯒꯤ ꯂꯟꯗꯣꯟꯒꯤ ꯃꯇꯥꯡꯗ ꯕꯤꯆꯥꯔ ꯇꯧꯔꯛꯄ ꯀꯥꯟꯗꯗꯤ ꯍꯥꯏꯔꯤꯁꯤ ꯑꯜꯂꯥꯍꯅ ꯄꯥꯝꯕ ꯄꯥꯝꯕ ꯃꯤꯁꯤꯡꯗꯨꯒꯤ ꯃꯇꯥꯡꯗ ꯂꯣꯏ ꯀꯣꯛꯊꯣꯛꯄꯤꯒꯅꯦꯕ꯫ ꯀꯌꯥꯃꯠꯀꯤ ꯅꯨꯃꯤꯠꯁꯤꯗꯅꯦ, ꯑꯜꯂꯥꯍ ꯇꯥꯂꯥꯒꯤ ꯃꯑꯣꯡ ꯃꯇꯧꯁꯤꯗꯅꯦ, ꯃꯇꯝ ꯑꯃ ꯑꯣꯏꯔꯛꯀꯅꯦꯌꯦ꯫ ꯑꯍꯥꯟꯕ ꯍꯤꯁꯥꯕ ꯂꯧꯗ꯭ꯔꯤꯉꯩ ꯃꯃꯥꯡꯒꯤꯁꯦ, ꯁꯤꯒꯤꯁꯤꯗꯗꯤ ꯅꯕꯤꯁꯤꯡꯁꯤꯁꯨ ꯂꯣꯏꯅ ꯀꯤꯗꯅ ꯃꯤꯄꯥꯏꯅꯗꯅꯅꯦ, ꯃꯥꯅ ꯃꯥꯅ ꯇꯧꯈꯤꯕ ꯑꯁꯣꯏꯕꯁꯨ ꯅꯠꯇꯕ, ꯑꯜꯂꯥꯍꯅ ꯀꯣꯛꯊꯣꯛ ꯆꯥꯝꯊꯣꯛꯈ꯭ꯔꯕꯗꯨ, ꯑꯗꯨꯒꯤ ꯃꯇꯥꯡꯗꯁꯨ ꯍꯪꯉꯛꯀꯗ꯭ꯔꯥ ꯍꯥꯏꯅ ꯀꯤꯗꯅꯅꯦ, ꯂꯣꯏꯅ ꯊꯛ ꯊꯛ ꯅꯤꯛꯅꯒꯅꯦꯕ꯫ ꯑꯗꯒꯤ ꯑꯃꯨꯛꯀ ꯃꯇꯥꯡ ꯑꯃꯁꯨ ꯂꯥꯛꯀꯅꯦꯕ꯫ ꯑꯗꯨꯗꯅꯅꯦ ꯀꯥꯐꯤꯔꯁꯤꯡꯁꯤꯁꯨ ꯈꯜꯂꯛꯀꯅꯦꯌꯦ, "ꯏꯁ, ꯉꯁꯤꯗꯤ ꯑꯩꯁꯨ ꯀꯣꯛꯊꯣꯛꯄꯤꯔꯛꯄ ꯌꯥꯏꯍꯦ ꯑꯜꯂꯥꯍꯅ" ꯍꯥꯏꯅ ꯈꯜꯂꯛꯀꯅꯦꯌꯦ꯫ "ꯑꯩꯁꯨ ꯀꯣꯛꯊꯣꯛꯄꯤꯔꯛꯄ ꯌꯥꯏꯍꯦꯅ" ꯈꯜꯂꯛꯀꯅꯦꯌꯦ꯫ ꯃꯔꯝꯗꯤ ꯑꯜꯂꯥꯍꯒꯤ ꯔꯍꯃꯠꯁꯤ ꯑꯥꯝ ꯑꯣꯏꯅ ꯂꯣꯏꯅ, ꯅꯪꯅ ꯑꯗꯨ ꯇꯧꯈꯤꯕꯗꯨꯒꯤ, ꯅꯪꯅ ꯑꯗꯨ ꯇꯧꯈꯤꯕꯗꯨꯒꯤ ꯅꯪ ꯑꯩꯅ ꯀꯣꯛꯄꯤꯔꯝꯃꯦꯅꯅꯦ, ꯃꯊꯪ ꯃꯊꯪ ꯀꯣꯛꯊꯣꯔꯛꯄꯁꯤꯗ ꯀꯥꯐꯤꯔꯁꯤꯡꯁꯤꯅꯁꯨ ꯈꯜꯂꯛꯀꯅꯤ, "ꯏꯁ, ꯑꯩꯁꯨ ꯀꯣꯛꯊꯣꯔꯛꯄ ꯌꯥꯏꯍꯦ, ꯑꯩꯁꯨ ꯑꯐꯕ ꯈꯔꯗꯤ ꯇꯧꯈꯤꯕꯅ" ꯈꯜꯂꯛꯀꯅꯤꯌꯦ꯫ ꯑꯗꯨꯒꯨꯝꯕ ꯔꯍꯃꯠꯀꯤ ꯃꯇꯝꯁꯨ ꯂꯥꯛꯀꯅꯦꯕ꯫ ꯕꯍꯔꯍꯥꯜ, ꯁꯤ ꯄꯨꯝꯅꯃꯛꯁꯤ ꯀꯔꯝ ꯀꯥꯟꯗꯅꯣ, ꯀꯔꯝꯕ ꯃꯑꯣꯡꯗ ꯑꯣꯏꯔꯛꯀꯗꯧꯔꯤꯃꯣ? ꯑꯩꯁꯤ ꯀꯔꯝꯕ ꯁꯞꯇ ꯂꯦꯞꯄꯨꯗꯧꯔꯤꯃꯣ? ꯑꯍꯥꯟꯕꯒꯤ ꯁꯞ ꯈꯥꯏꯗꯣꯛꯅꯈꯤꯕ, ꯏꯃꯥꯟ ꯄꯨꯔꯛꯄ ꯑꯃꯗꯤ ꯄꯨꯔꯛꯇꯕꯒꯤ ꯈꯥꯏꯗꯣꯛꯄꯁꯤꯗ ꯆꯟꯈꯤꯗꯧꯔꯤꯕ꯭ꯔꯥ? ꯅꯠꯇ꯭ꯔꯒꯅ ꯂꯟꯗꯣꯟꯗ ꯄꯜꯍꯧꯒꯗꯧꯔꯤꯕ꯭ꯔꯥ? ꯑꯜꯂꯥꯍꯒꯤ ꯔꯍꯃꯠꯇꯣ ꯀꯣꯛꯄꯤꯈꯤꯗꯧꯔꯤꯕ꯭ꯔꯥ? ꯄꯨꯝꯅꯃꯛꯁꯤꯒꯤ ꯀꯣꯏ ꯏꯜꯃ ꯑꯩꯈꯣꯏꯗ ꯂꯩꯇꯦꯕ, ꯅꯠꯇ꯭ꯔꯅꯦ? ꯑꯗꯨꯅꯅꯦꯕ ꯑꯜꯂꯥꯍꯒꯤ ꯔꯁꯨꯜꯅ ꯍꯥꯏꯔꯤꯁꯦ, "ꯅꯈꯣꯏꯒꯤ ꯄꯥꯡꯒꯜꯅ ꯉꯝꯖꯕ ꯃꯈꯩ ꯑꯜꯂꯥꯍꯒꯤ ꯏꯕꯥꯗꯠ ꯇꯧꯍꯧ, ꯑꯗꯨꯒꯤ ꯃꯇꯨꯡꯗ ꯑꯜꯂꯥꯍꯗ ꯊꯥꯖꯕ ꯊꯝꯃꯨ, ꯑꯜꯂꯥꯍꯅ ꯀꯣꯛꯄꯤꯒꯅꯤ" ꯍꯥꯏꯕ꯫ ꯑꯩꯈꯣꯏꯅ ꯇꯧꯕꯅ ꯁꯨꯇꯧ ꯇꯧꯗꯕ꯫ ꯅꯃꯥꯖ ꯍꯥꯏꯔꯦ, ꯁꯣꯟꯅꯤꯡꯉꯒ ꯁꯣꯟꯕ, ꯁꯣꯟꯅꯤꯡꯗ꯭ꯔꯒ ꯇꯣꯛꯄ꯫ ꯑꯗꯨꯒ ꯑꯩꯈꯣꯏꯅ ꯑꯜꯂꯥꯍꯒꯤ ꯔꯍꯃꯠꯅ ꯀꯣꯛꯄꯤꯒꯅꯦꯅ ꯊꯥꯖꯔꯗꯤ, ꯑꯗꯨ ꯇꯧꯒꯅꯨ ꯁꯤꯅꯦꯕ ꯍꯥꯏꯔꯤꯁꯦ꯫ ꯃꯔꯝꯗꯤ ꯁꯤꯒꯤꯁꯤꯗꯁꯨ ꯍꯥꯏꯔꯦꯗꯅ, ꯉꯁꯥꯏꯒꯤ ꯃꯤꯇꯩ ꯄꯥꯉꯟꯒꯤ ꯈꯥꯏꯗꯣꯛꯅꯈꯤꯕ, ꯑꯗꯨꯗꯒꯤ ꯄꯨꯝꯅꯃꯛꯁꯤ꯫ ꯑꯗꯨ ꯍꯤꯁꯥꯞ ꯂꯧꯕ ꯍꯧꯔꯛꯄ ꯀꯥꯟꯗꯗꯤ ꯑꯍꯥꯟꯕꯒꯤ ꯍꯤꯁꯥꯞ ꯂꯧꯒꯗꯧꯔꯤꯁꯤ ꯅꯃꯥꯖꯀꯤꯅꯦꯕ꯫ ꯅꯃꯥꯖꯁꯤ ꯃꯥꯒꯤ ꯁꯨꯕ꯭ꯔꯥ ꯁꯨꯗꯕ꯭ꯔꯥ ꯁꯤꯇꯅꯤ ꯊꯤꯒꯗꯧꯔꯤꯁꯤ꯫ ꯅꯃꯥꯖ ꯁꯨꯔꯝꯃꯦ, ꯑꯜꯂꯥꯍꯅ ꯂꯥꯏꯍꯜꯂꯅꯤ꯫ ꯁꯨꯔꯝꯗ꯭ꯔꯦ, ꯑꯗꯨꯒꯤ ꯃꯇꯨꯡ ꯏꯟꯅ ꯋꯥꯍꯪ ꯄꯥꯎꯈꯨꯝ ꯇꯧꯔꯅꯤ꯫ ꯑꯗꯣ ꯑꯩꯈꯣꯏꯒꯤ ꯇꯦꯜꯂꯕ ꯄꯨꯟꯁꯤꯁꯤꯗ ꯈꯖꯤꯛꯇꯪ ꯑꯃꯜ ꯇꯧꯍꯧꯕꯗꯨꯅꯗꯤ ꯑꯜꯂꯥꯍꯒꯤ ꯃꯅꯥꯛꯇꯗꯤ ꯑꯆꯧꯕ ꯑꯖꯔ ꯃꯌꯥꯝ ꯑꯃꯅꯦꯕ ꯐꯪꯒꯗꯧꯔꯤꯁꯤ꯫ ربنا آتنا في الدنيا حسنة وفي الآخرة حسنة وقنا عذاب النار. ꯑꯥꯔꯊ: ꯑꯩꯈꯣꯏꯕꯨ ꯌꯣꯛꯄꯤꯔꯤꯕ ꯍꯦ ꯃꯄꯨ, ꯄꯤꯅꯕꯤꯌꯨ ꯑꯩꯈꯣꯏꯗ ꯗꯨꯅꯤꯌꯥ ꯑꯃꯁꯨꯡ ꯑꯥꯈꯤꯔꯠꯇ ꯑꯐꯕ, ꯑꯃꯁꯨꯡ ꯀꯟꯕꯤꯌꯨ ꯑꯩꯈꯣꯏꯕꯨ ꯃꯩꯒꯤ ꯑꯖꯥꯕꯇꯒꯤ꯫ ꯌꯥꯝ ꯀꯥꯟꯅꯕ ꯗꯨꯋꯥꯅꯤ ꯁꯤ꯫ ꯑꯩꯈꯣꯏ ꯃꯇꯝ ꯈꯨꯗꯤꯡꯃꯛꯇ ꯗꯨꯋꯥ ꯇꯧꯕꯗ ꯇꯧꯒꯗꯕꯅꯤ꯫ ꯁꯨꯝ ꯁꯣꯟꯁꯨ ꯁꯣꯟꯅꯔꯝꯒꯅꯦꯕ꯫ ꯑꯥꯔꯊꯁꯤ ꯈꯪꯉ ꯁꯣꯜꯂꯗꯤ ꯍꯦꯟꯅ ꯄꯨꯛꯅꯤꯡ ꯅꯨꯡꯁꯤꯔꯣꯏꯗ꯭ꯔꯅꯦ? ꯑꯥꯔꯊꯁꯤ, "ربنا آتنا في الدنيا حسنة وفي الآخرة"꯫ ꯁꯤꯐꯥꯎꯒꯤ ꯑꯥꯔꯊ, ꯑꯩꯈꯣꯏꯕꯨ ꯌꯣꯛꯄꯤꯔꯤꯕ ꯍꯦ ꯃꯄꯨ, ꯄꯤꯅꯕꯤꯌꯨ ꯑꯩꯈꯣꯏꯕꯨ ꯗꯨꯅꯤꯌꯥ ꯑꯃꯁꯨꯡ ꯑꯥꯈꯤꯔꯠꯇ ꯑꯐꯕ꯫ ꯑꯩꯈꯣꯏꯕꯨ ꯌꯣꯛꯄꯤꯔꯤꯕ, ꯔꯕꯅꯥ ꯍꯥꯏꯔꯤꯁꯤ, ꯍꯦ ꯑꯜꯂꯥꯍ ꯍꯥꯏꯅ ꯑꯩꯈꯣꯏꯅ ꯍꯥꯏꯕꯗꯨ, ꯍꯦ ꯑꯜꯂꯥꯍ, ꯑꯩꯈꯣꯏꯕꯨ ꯄꯤꯅꯕꯤꯌꯨ, آتنا ꯍꯥꯏꯔꯤꯁꯤ ꯑꯩꯈꯣꯏꯕꯨ ꯄꯤꯅꯕꯤꯌꯨ, في الدنيا ꯗꯨꯅꯤꯌꯥꯗꯁꯨ, حسنة ꯑꯐꯕ, وفي الآخرة ꯑꯥꯈꯤꯔꯠꯇꯁꯨ, ꯗꯨꯅꯤꯌꯥ ꯑꯃꯁꯨꯡ ꯑꯥꯈꯤꯔꯠ ꯑꯅꯤꯃꯛꯇ ꯑꯩꯈꯣꯏꯕꯨ ꯑꯐꯕ ꯄꯤꯅꯕꯤꯌꯨ ꯁꯤꯅꯤ ꯍꯥꯏꯔꯤꯁꯤ, ꯑꯜꯂꯥꯍꯗ ꯍꯥꯏꯖꯔꯤꯃꯦꯕ꯫ ꯁꯤꯒꯤ ꯗꯨꯋꯥꯁꯤꯁꯨ ꯑꯜꯂꯥꯍꯅ ꯇꯥꯛꯏꯃꯦꯕ, ꯀꯨꯔꯥꯟꯗ ꯌꯥꯎꯔꯤꯃꯦꯕ ꯁꯤꯁꯦ꯫ ꯑꯗꯨꯒꯤ ꯃꯇꯨꯡꯗ ꯍꯥꯏꯔꯤꯁꯤ, وقنا عذاب النار, ꯑꯃꯁꯨꯡ ꯑꯩꯈꯣꯏꯕꯨ ꯖꯍꯟꯅꯝꯒꯤ ꯃꯩꯗꯒꯤ, ꯖꯍꯟꯅꯝꯒꯤ ꯑꯖꯥꯕꯇꯒꯤ ꯀꯟꯕꯤꯌꯨ ꯍꯥꯏꯕ ꯗꯨꯋꯥꯗꯨꯅꯦꯕ ꯁꯤ꯫ ꯗꯨꯅꯤꯌꯥꯗꯥꯔꯁꯤꯡꯅ ꯑꯥꯌꯥꯠ ꯑꯁꯤꯕꯨ ꯗꯂꯤꯜ ꯑꯣꯏꯅꯔꯤ ꯑꯃꯁꯨꯡ ꯑꯃꯜ ꯇꯧꯅꯕꯒꯤꯗꯃꯛꯇ ꯀꯨꯔꯥꯟ ꯃꯁꯥ ꯄꯨꯝꯕꯗ ꯑꯥꯌꯥꯠ ꯑꯁꯤꯃꯈꯛ ꯊꯥꯕꯤꯔꯛꯈꯤꯕꯒꯨꯝ ꯈꯟꯅꯔꯤ꯫ ꯃꯗꯨꯗꯤ ꯀꯔꯤꯅꯣ ꯅꯈꯣꯏꯅ ꯇꯧꯔꯤꯁꯤ? ꯑꯗꯨꯕꯨ ꯇꯁꯦꯡꯅꯃꯛꯇꯤ ꯑꯍꯥꯟꯕꯗ ꯑꯥꯌꯥꯠ ꯑꯁꯤꯒꯤ ꯇꯐꯁꯤꯔꯦ ꯀꯨꯔꯥꯟꯕꯨ ꯌꯥꯝꯅ ꯃꯨꯟꯅ ꯈꯪꯕ ꯃꯤꯁꯤꯡꯗꯗꯤ ꯍꯪꯂꯨꯕ ꯃꯊꯧ ꯇꯥꯏ꯫ ꯃꯔꯝ ꯑꯁꯤꯅꯗꯤ ꯑꯥꯂꯤꯝꯁꯤꯡꯅ ꯂꯥꯎꯊꯣꯛꯄꯤꯔꯤ ꯃꯗꯨꯗꯤ ꯋꯥꯍꯩ ꯈꯛꯇꯒꯤ ꯑꯥꯔꯊ ꯌꯦꯡꯂꯒ ꯃꯁꯥꯅ ꯃꯁꯥꯕꯨ ꯀꯨꯔꯥꯟ ꯈꯪꯕꯅꯤ ꯍꯥꯏꯅ ꯂꯧꯕ ꯑꯁꯤ ꯇꯁꯦꯡꯅꯃꯛꯇꯤ ꯖꯥꯍꯤꯜꯁꯤꯡꯒꯤ ꯊꯕꯛꯅꯤ꯫ ꯑꯥꯌꯥꯠ ꯑꯁꯤꯒꯤ ꯇꯐꯁꯤꯔ ꯁꯍꯥꯕꯤꯁꯤꯡ, ꯃꯈꯣꯏꯒꯤ ꯁꯦꯕꯛꯁꯤꯡ ꯑꯃꯁꯨꯡ ꯑꯇꯩ ꯑꯥꯂꯤꯝꯁꯤꯡꯅ ꯍꯥꯏꯕꯤꯔꯝꯕ ꯑꯗꯨ ꯃꯈꯥꯗ ꯊꯝꯖꯔꯤ꯫ ꯍꯖꯔꯠ ꯀꯇꯥꯗꯥꯅ ꯕꯌꯥꯟ ꯇꯧꯏ, ꯗꯨꯅꯤꯌꯥꯒꯤ ꯑꯐꯕ ꯍꯥꯏꯕ ꯑꯁꯤꯒꯤ ꯑꯥꯔꯊꯗꯤ ꯇꯦꯛꯇ ꯀꯥꯏꯗꯅ ꯑꯃꯁꯨꯡ ꯗꯔꯀꯥꯔ ꯑꯣꯏꯕ ꯆꯤꯟꯖꯥꯛ ꯍꯥꯏꯕꯅꯤ꯫ ꯉꯁꯥꯏꯒꯤ ꯗꯨꯋꯥꯁꯤꯗ ꯌꯥꯎꯈꯤꯗ꯭ꯔꯥ? ꯗꯨꯅꯤꯌꯥ ꯑꯃꯁꯨꯡ ꯑꯥꯈꯤꯔꯠ ꯑꯅꯤꯃꯛꯀꯤ ꯑꯐꯕ ꯑꯣꯏꯍꯟꯕꯤꯌꯣꯅ ꯍꯥꯏꯈ꯭ꯔꯤꯁꯤ, ꯁꯤꯒꯤ ꯇꯐꯁꯤꯔꯅꯤ ꯃꯈꯥ ꯇꯥꯕꯅꯦꯕ ꯍꯥꯏꯔꯛꯏꯁꯤ꯫ ꯗꯨꯅꯤꯌꯥꯒꯤ ꯑꯐꯕ ꯍꯥꯏꯕ ꯑꯁꯤꯒꯤ ꯑꯥꯔꯊꯗꯤ ꯇꯦꯛꯇ ꯀꯥꯏꯗꯅ ꯑꯃꯁꯨꯡ ꯗꯔꯀꯥꯔ ꯑꯣꯏꯕ ꯆꯤꯟꯖꯥꯛ ꯍꯥꯏꯕꯅꯤ꯫ ꯍꯖꯔꯠ ꯑꯂꯤ ꯔꯖꯤꯌꯜꯂꯥꯍꯨ ꯑꯟꯍꯨꯅ ꯃꯁꯤꯒꯤ ꯑꯁꯦꯡꯕ ꯑꯥꯔꯊ ꯅꯨꯄꯤꯅꯤ꯫ ꯉꯁꯥꯏꯒꯤ ꯗꯨꯅꯤꯌꯥꯒꯤ ꯑꯐꯕ ꯍꯥꯏꯔꯤꯁꯤ, ꯁꯤꯒꯤ ꯑꯥꯔꯊꯁꯤ ꯍꯖꯔꯠ ꯑꯂꯤꯅ ꯍꯥꯏꯔꯤꯁꯤ, ꯁꯤꯒꯤ ꯑꯁꯦꯡꯕ ꯑꯥꯔꯊꯗꯤ ꯅꯨꯄꯤꯅꯤ ꯁꯤꯅꯤ ꯍꯥꯏꯔꯤꯁꯤ꯫ ꯍꯖꯔꯠ ꯑꯅꯁ, ꯍꯖꯔꯠ ꯍꯁꯟ ꯕꯁꯔꯤ ꯔꯍꯃꯇꯨꯜꯂꯥ ꯑꯂꯩꯍꯤꯅ ꯍꯥꯏ, ꯃꯁꯤꯒꯤ ꯑꯥꯔꯊ ꯏꯜꯃ ꯑꯃꯁꯨꯡ ꯏꯕꯥꯗꯠꯅꯤ꯫ ꯁꯨꯗ꯭ꯗꯤ ꯔꯍꯃꯇꯨꯜꯂꯥ ꯑꯂꯩꯍꯤꯒꯤ ꯃꯣꯠ ꯃꯇꯨꯡ ꯏꯟꯅ ꯃꯁꯤꯒꯤ ꯑꯥꯔꯊ ꯑꯁꯦꯡꯕ ꯃꯥꯜꯅꯤ꯫ ꯍꯖꯔꯠ ꯏꯕꯅꯦ ꯎꯃꯔꯒꯤ ꯃꯣꯠ ꯃꯇꯨꯡ ꯏꯟꯅ ꯑꯐꯕ ꯑꯧꯂꯥꯗ ꯑꯃꯁꯨꯡ ꯑꯇꯣꯞꯄ ꯖꯤꯕꯁꯤꯡꯗ ꯑꯐꯕ ꯋꯥꯈꯜ ꯊꯝꯕ ꯃꯨꯔꯥꯗꯅꯤ꯫ ꯍꯖꯔꯠ ꯖꯥꯐꯔꯒꯤ ꯃꯣꯠ ꯃꯇꯨꯡ ꯏꯟꯅ ꯍꯛꯆꯥꯡ ꯐꯕ, ꯗꯔꯀꯥꯔ ꯑꯣꯏꯕ ꯖꯤꯕꯤꯀꯥ, ꯀꯨꯔꯥꯟ ꯄꯥꯛ ꯈꯪꯕ, ꯗꯨꯁꯃꯟꯁꯤꯡꯗꯒꯤ ꯃꯥꯏ ꯄꯥꯛꯄ ꯑꯃꯁꯨꯡ ꯑꯜꯂꯥꯍ ꯋꯥꯂꯥꯁꯤꯡꯒ ꯇꯤꯟꯅꯕ ꯃꯨꯔꯥꯗꯅꯤ꯫ ꯑꯅꯤꯁꯨꯕꯗ, ꯗꯨꯅꯤꯌꯥꯒꯤ ꯑꯐꯕ ꯍꯥꯏꯕ ꯑꯁꯤꯒꯤ ꯑꯥꯔꯊ ꯃꯈꯜ ꯁꯨꯅ ꯗꯨꯅꯤꯌꯥꯒꯤ ꯆꯥꯎꯈꯠꯄꯒꯤ ꯑꯣꯏꯔꯝꯂꯕꯁꯨ, ꯃꯗꯨꯃꯛ ꯑꯣꯏꯕ ꯑꯁꯤ ꯑꯩꯁꯨ ꯄꯥꯝꯃꯤ꯫ ꯑꯗꯨꯃꯛ ꯑꯣꯏꯔꯕꯁꯨ, ꯃꯁꯤꯗꯤ ꯑꯜꯂꯥꯍꯗ ꯗꯨꯋꯥ ꯇꯧꯖꯕꯅꯤ꯫ ꯃꯁꯤꯕꯨ ꯐꯪꯅꯕ ꯄꯥꯡꯒꯜ ꯄꯨꯝꯅꯃꯛ ꯊꯥꯗꯨꯅ ꯍꯣꯠꯅꯧ ꯍꯥꯏꯕ ꯈꯨꯗꯥꯒꯤ ꯍꯨꯀꯝꯗꯤ ꯅꯠꯇꯦ꯫ ꯑꯜꯂꯥꯍꯗ ꯅꯤꯖꯕꯒꯤ ꯋꯥꯐꯝꯗꯤ ꯈꯣꯡꯎꯞ ꯁꯦꯒꯥꯏꯈꯤꯕꯗ ꯐꯣꯠꯅꯕꯒꯤꯗꯃꯛꯇ ꯅꯤꯖꯕ ꯑꯣꯏꯔꯕꯁꯨ, ꯃꯗꯨ ꯗꯤꯟꯅꯤ ꯑꯃꯁꯨꯡ ꯁꯋꯥꯕꯅꯤ꯫ ꯉꯁꯥꯏꯒꯤ ꯁꯤꯗ ꯆꯃꯝꯅꯕ ꯃꯃꯥꯡꯗ ꯍꯥꯏꯈ꯭ꯔꯤꯁꯤ, "ربنا آتنا في الدنيا حسنة وفي الآخرة حسنة" ꯍꯥꯏꯔꯤꯕ ꯗꯨꯋꯥꯁꯤ, ꯁꯤꯒꯤꯁꯤ ꯀꯨꯔꯥꯟꯗ ꯌꯥꯎꯔꯦꯅ ꯑꯩꯅ ꯍꯥꯏꯈ꯭ꯔꯦꯗꯅ꯫ ꯀꯨꯔꯥꯟꯗ ꯑꯜꯂꯥꯍꯅ ꯍꯥꯏꯔꯤꯁꯤꯅꯗꯤ, ꯑꯇꯣꯞꯄ ꯗꯨꯅꯤꯌꯥꯗꯥꯔ ꯈꯔꯅꯗꯤ ꯁꯤꯒꯤ ꯑꯥꯌꯥꯠꯁꯤꯕꯨ ꯗꯂꯤꯜ ꯑꯣꯏꯅ ꯁꯦꯝꯃꯒ, ꯍꯥꯏꯕꯗꯤ ꯑꯜꯂꯥꯍꯅ ꯑꯩꯈꯣꯏꯗ ꯗꯨꯅꯤꯌꯥꯒꯤꯁꯨ ꯑꯐꯕ ꯑꯣꯏꯍꯜꯂꯣꯅ ꯍꯥꯏꯕ ꯌꯥꯎꯔꯤꯃꯤꯅ ꯗꯨꯅꯤꯌꯥꯁꯨ ꯇꯥꯟꯗꯕ ꯌꯥꯗꯦ, ꯇꯥꯟꯒꯗꯕꯅꯤ ꯍꯥꯏꯕꯗꯨꯅꯦꯕ꯫ ꯑꯗꯨꯒꯤ ꯁꯦꯡꯗꯣꯛꯄꯗꯅꯦꯕ ꯉꯁꯤ ꯍꯖꯔꯠꯁꯤꯡꯒꯤ ꯃꯣꯠ ꯃꯌꯥꯝ ꯑꯃ ꯃꯈꯥꯗ ꯏꯔꯛꯈ꯭ꯔꯤꯁꯤ꯫ ꯑꯗꯨ ꯑꯔꯣꯏꯕꯗ ꯍꯥꯏꯔꯤꯁꯤ, ꯗꯨꯅꯤꯌꯥꯁꯤ ꯐꯪꯅꯤꯡꯉꯥꯏꯒꯤ, ꯍꯥꯏꯕꯗꯤ ꯗꯨꯅꯤꯌꯥꯒꯤ ꯑꯐꯕ ꯈꯨꯗꯤꯡꯃꯛꯅꯤ꯫ ꯇꯧꯕꯇꯕꯨ ꯑꯜꯂꯥꯍꯗ ꯅꯤꯕꯅꯤ ꯁꯤꯗꯤ, ꯑꯜꯂꯥꯍꯗ ꯍꯥꯏꯖꯕꯅꯤ꯫ ꯑꯗꯨꯒ ꯍꯥꯏꯖꯕ ꯍꯥꯏꯕ ꯑꯃ, ꯑꯗꯨꯒ ꯑꯜꯂꯥꯍꯒꯤ ꯍꯨꯀꯝꯁꯤꯡ ꯊꯥꯗꯣꯛꯑꯒ ꯁꯤꯒꯤ ꯊꯕꯛꯁꯤ ꯐꯪꯗꯕ ꯌꯥꯗꯦꯅ ꯇꯥꯟꯅꯕ ꯍꯥꯏꯕꯒ ꯑꯅꯤꯁꯤꯗꯤ ꯈꯦꯠꯅꯩꯌꯦꯕ, ꯅꯠꯇ꯭ꯔꯅꯦ? ꯑꯩꯈꯣꯏꯅ ꯑꯜꯂꯥꯍꯗ ꯅꯤꯖꯕ ꯑꯃꯅ ꯑꯩꯈꯣꯏꯅ ꯑꯜꯂꯥꯍꯒꯤ ꯍꯨꯀꯝ ꯀꯌꯥ ꯊꯥꯗꯣꯛꯑꯒ ꯑꯜꯂꯥꯍꯅ ꯗꯨꯅꯤꯌꯥꯁꯨ ꯇꯥꯜꯂꯨ ꯍꯥꯏꯔꯤꯃꯦꯅ ꯗꯨꯅꯤꯌꯥ ꯇꯥꯜꯂ ꯂꯩꯌꯨ ꯍꯥꯏꯕꯗꯣ ꯑꯗꯨꯗꯤ ꯅꯠꯇꯦꯕ꯫ ꯑꯜꯂꯥꯍꯒꯤ ꯍꯨꯀꯝꯁꯨ ꯄꯥꯡꯊꯣꯛꯑꯣ, ꯑꯗꯨꯒ ꯇꯧꯕ ꯉꯝꯕ ꯈꯔ ꯇꯧꯔꯣ, ꯑꯗꯨꯒ ꯑꯁꯜ ꯃꯛꯁꯠꯇꯤ ꯑꯜꯂꯥꯍꯒꯤ ꯍꯨꯀꯝ ꯑꯣꯏꯍꯜꯂꯨ ꯍꯥꯏꯕꯅꯦꯕ꯫ ꯑꯩꯈꯣꯏꯒꯤ ꯍꯧꯖꯤꯛꯀꯤ ꯃꯇꯝꯁꯤꯒ ꯈꯦꯠꯅꯔꯤꯁꯤ, ꯑꯩꯈꯣꯏ ꯑꯜꯂꯥꯍꯒꯤ ꯏꯕꯥꯗꯠꯇꯤ ꯂꯣꯏꯅ ꯇꯧꯔꯤꯑꯕ, ꯇꯧꯕꯇꯕꯨ ꯑꯩꯈꯣꯏꯅ ꯏꯕꯥꯗꯠꯁꯤꯅ ꯑꯥꯔꯖꯤ ꯇꯣꯔ ꯄꯔ ꯊꯝꯕ, ꯗꯨꯅꯤꯌꯥꯒꯤ ꯊꯕꯛꯁꯤꯡꯁꯤꯅ ꯇꯧꯗꯕ ꯌꯥꯗꯕ ꯑꯣꯏꯅ ꯊꯝꯕ, ꯁꯤꯒꯤ ꯈꯦꯠꯅꯕꯁꯤ ꯈꯛꯇꯪ ꯑꯣꯟꯊꯣꯛꯄ ꯀꯥꯟꯗ ꯑꯩꯈꯣꯏ ꯂꯣꯏ ꯆꯨꯝꯃꯗꯝꯃꯦꯕ꯫ ꯈꯦꯠꯅꯕꯁꯦ ꯒ꯭ꯌꯥꯟ ꯇꯥꯕ꯭ꯔꯥ ꯍꯥꯏꯔꯤꯁꯤ? ꯗꯨꯅꯤꯌꯥꯒꯤ ꯊꯕꯛꯁꯤ, ꯁꯤꯗꯤ ꯑꯩꯈꯣꯏ ꯇꯧꯗꯕ ꯌꯥꯗꯕ ꯊꯕꯛ ꯑꯃꯅꯤ ꯍꯥꯏꯕꯁꯤ ꯊꯝꯃꯦꯕ꯫ ꯑꯩꯒꯤ ꯗꯨꯅꯤꯌꯥꯒꯤ ꯊꯕꯛꯀꯤ ꯃꯇꯨꯡ ꯏꯟꯅ ꯑꯩꯒꯤ ꯏꯕꯥꯗꯠꯁꯤꯡꯗ ꯑꯩꯅ ꯁꯦꯗ꯭ꯌꯨꯜ ꯁꯦꯝꯃꯦꯕ꯫ ꯁꯝꯅ ꯍꯥꯏꯔꯀꯥꯟꯗ, ꯑꯩ ꯍꯧꯖꯤꯛ ꯏꯪꯈꯣꯜꯗ ꯊꯣꯛꯈ꯭ꯔꯦꯕ, ꯑꯗꯨꯗꯒꯤ ꯊꯕꯛ ꯑꯃ ꯇꯧꯕ ꯍꯧꯈ꯭ꯔꯦ, ꯃꯣꯔꯣꯛ ꯍꯦꯛꯄ ꯍꯧꯈ꯭ꯔꯦꯅꯦ꯫ ꯑꯗꯣ ꯖꯨꯍꯣꯔ ꯑꯖꯥꯟ ꯂꯥꯎꯔꯛꯑꯦꯕ꯫ ꯑꯗꯨꯗꯒꯤ ꯁꯨꯝ ꯊꯦꯡꯖꯤꯜꯂꯛꯄ ꯑꯁꯔ ꯃꯇꯝ ꯑꯣꯏꯔꯛꯀꯗꯧꯔꯦꯕ꯫ ꯑꯁ, ꯂꯣꯏꯁꯤꯜꯂꯝꯃꯒꯦꯗ, ꯀꯣꯟꯅ ꯁꯣꯜꯂꯒꯦ꯫ ꯑꯩꯒꯤ ꯊꯕꯛꯇꯨꯅ ꯃꯥꯡꯗ ꯊꯝꯈ꯭ꯔꯤꯕ ꯅꯠꯇ꯭ꯔꯅꯦ? ꯑꯗꯣ ꯑꯩꯅ ꯉꯁꯥꯏꯒꯤ ꯅꯃꯥꯖꯁꯦ ꯑꯩꯒꯤ ꯗꯨꯅꯤꯌꯥꯒꯤ ꯊꯕꯛꯀꯤ ꯃꯈꯥ ꯄꯣꯜꯍꯜꯂꯤ, ꯃꯇꯨꯡ ꯏꯜꯍꯜꯂꯤꯃꯦꯕ꯫ ꯑꯜꯂꯥꯍꯒꯤ ꯏꯕꯥꯗꯠꯁꯤ ꯑꯩꯒꯤ ꯗꯨꯅꯤꯌꯥꯒꯤ ꯊꯕꯛꯀꯤ ꯃꯇꯨꯡ ꯏꯜꯍꯜꯂꯤꯃꯦꯕ ꯑꯩꯅ꯫ ꯑꯜꯂꯥꯍꯅ ꯄꯥꯝꯃꯤꯁꯤꯅ, ꯑꯜꯂꯥꯍꯅ ꯑꯃꯗꯤ ꯑꯜꯂꯥꯍꯒꯤ ꯔꯁꯨꯜꯅ ꯍꯥꯏꯔꯤꯁꯤꯅ ꯀꯔꯤ? ꯅꯈꯣꯏ ꯗꯤꯟꯒꯤ ꯊꯕꯛꯁꯤꯅ ꯃꯃꯥꯡꯗ ꯊꯝꯃꯨ, ꯗꯨꯅꯤꯌꯥꯒꯤ ꯊꯕꯛꯁꯤꯅ ꯃꯇꯨꯡ ꯏꯜꯍꯜꯂꯨ ꯍꯥꯏꯕꯅꯦꯕ꯫ ꯑꯩꯈꯣꯏꯒꯤ ꯊꯕꯛ ꯈꯨꯗꯤꯡꯃꯛꯁꯤ ꯂꯣꯏꯅꯃꯛ ꯇꯧꯔꯤꯁꯤ ꯅꯪꯒꯅꯦꯕ꯫ ꯑꯩꯈꯣꯏꯅ ꯁꯦꯗ꯭ꯌꯨꯜ ꯁꯦꯝꯕ ꯃꯇꯝꯗ ꯑꯩꯈꯣꯏꯒꯤ ꯑꯜꯂꯥꯍꯒꯤ ꯍꯨꯀꯝꯁꯤꯅ ꯃꯥꯡꯗ ꯊꯝꯃꯒ, ꯁꯤꯗꯒꯤꯅ ꯁꯤ ꯐꯥꯎꯗꯗꯤ ꯖꯨꯍꯣꯔ ꯃꯇꯝ ꯑꯣꯏꯔꯛꯀꯅꯤ, ꯑꯗꯨꯅꯗꯤ ꯑꯩꯅ ꯖꯨꯍꯣꯔ ꯃꯇꯝꯁꯤꯒꯤ ꯃꯃꯥꯡꯗ ꯁꯤ ꯇꯧꯍꯧꯕ ꯇꯥꯔꯒꯗꯤ, ꯁꯤꯗꯩꯅ ꯁꯤ ꯐꯥꯎꯗꯗꯤ ꯑꯁꯔ ꯅꯪꯒꯅꯤ, ꯑꯁꯔ ꯅꯪꯗꯅꯤꯡꯉꯥꯏꯒꯤ ꯑꯩ ꯁꯤꯗꯒꯤ ꯇꯧꯕ ꯇꯥꯔꯒꯗꯤ, ꯍꯥꯏꯕꯗꯤ ꯅꯃꯥꯖ ꯃꯇꯝ ꯂꯩꯔꯤꯕ, ꯑꯗꯒꯤ ꯑꯩꯒꯤ ꯏꯕꯥꯗꯠꯀꯤ ꯂꯩꯔꯤꯕꯁꯤꯡꯗꯣ, ꯑꯗꯨꯁꯤꯡꯗꯨꯗꯤ ꯂꯦꯡꯍꯟꯗꯕꯤꯗ ꯊꯝꯕꯤꯌꯨ, ꯑꯗꯨꯒ ꯑꯍꯦꯟꯕ ꯊꯕꯛꯁꯤꯡꯗꯨꯅ ꯑꯋꯥꯠꯄ, ꯑꯍꯦꯟꯕ ꯑꯣꯏꯅ ꯇꯧ ꯍꯥꯏꯕꯅꯦꯕ꯫ ꯑꯜꯂꯥꯍꯅ ꯍꯥꯏꯔꯤꯁꯤꯁꯨ, "ꯅꯈꯣꯏꯒꯤ ꯔꯤꯖꯛ ꯑꯗꯨꯗ ꯑꯩꯅ ꯃꯄꯨꯡ ꯐꯥꯅ ꯏꯂꯥꯏ ꯂꯥꯏꯅ ꯅꯈꯣꯏꯒꯤ ꯆꯤꯟꯖꯥꯛ ꯐꯪꯍꯟꯕꯤꯒꯅꯤ" ꯍꯥꯏꯔꯤꯁꯤ꯫ ꯀꯔꯝ ꯀꯥꯟꯗꯅꯣ ꯑꯩꯈꯣꯏꯒꯤ ꯆꯤꯟꯖꯥꯛ ꯂꯥꯏꯅ ꯐꯪꯒꯗꯧꯔꯤꯁꯤ? ꯑꯩꯈꯣꯏꯅ ꯑꯜꯂꯥꯍꯒꯤ ꯊꯕꯛꯁꯤꯅ ꯃꯐꯝ ꯀꯥꯏꯗꯅ ꯊꯝꯃꯒ ꯑꯔꯦꯝꯕ ꯈꯔꯗ ꯗꯨꯅꯤꯌꯥꯒꯤ ꯊꯕꯛ ꯇꯧꯕ꯫ ꯑꯗꯨ ꯑꯣꯏꯕ ꯇꯥꯔꯒꯗꯤ ꯑꯩꯒꯤ ꯂꯥꯏꯕꯛꯇ ꯇꯝꯃꯤꯕ ꯆꯤꯟꯖꯥꯛꯁꯤꯡꯗꯨ ꯑꯜꯂꯥꯍꯅ ꯏꯂꯥꯏ ꯂꯥꯏꯅ ꯐꯪꯍꯟꯒꯅꯦꯕ꯫ ꯑꯩꯒꯤ ꯔꯤꯖꯛꯇꯤ ꯑꯩ ꯂꯣꯏ ꯐꯪꯒꯅꯦꯕ꯫ ꯇꯧꯕꯇꯕꯨ ꯕꯁ ꯋꯥꯅ ꯐꯪꯕ ꯍꯥꯏꯕ ꯑꯃ, ꯏꯀꯣꯝ ꯀꯣꯝꯅ ꯐꯪꯕ ꯍꯥꯏꯕ ꯑꯃ, ꯊꯕꯛ ꯁꯨꯕꯇꯅꯕꯨ ꯅꯨꯡꯉꯥꯏꯕꯅꯦ ꯍꯥꯏꯕ ꯇꯥꯔꯒꯗꯤ, ꯉꯁꯤ ꯊꯕꯛ ꯁꯨꯔꯤꯁꯤꯡꯁꯤ ꯂꯣꯏꯅ ꯅꯨꯡꯉꯥꯏꯐꯝ ꯊꯣꯛꯇ꯭ꯔꯅꯦ? ꯅꯨꯃꯤꯠ ꯆꯨꯞꯄ ꯆꯨꯞꯄ ꯊꯕꯛ ꯁꯨꯔꯤꯁꯤꯡꯁꯤ ꯊꯕꯛ ꯁꯨꯔꯒ ꯅꯠꯇꯦꯕ ꯅꯨꯡꯉꯥꯏꯕ ꯍꯥꯏꯔꯤꯁꯤ꯫ ꯀꯨꯔꯥꯟ ꯌꯥꯎꯗꯕ ꯄꯨꯟꯁꯤꯗꯤ ꯃꯤ ꯂꯩꯇꯕ ꯌꯨꯝꯒꯨꯝꯕꯅꯤ꯫ ꯍꯖꯔꯠ ꯏꯕꯅꯦ ꯑब्ꯕꯥꯁ ꯔꯖꯤꯌꯜꯂꯥꯍꯨ ꯇꯥꯂꯥ ꯑꯟꯍꯨꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯁꯅꯥ ꯌꯥꯊꯪ ꯔꯤꯋꯥꯌꯠ ꯇꯧꯔꯤ, ꯀꯅꯥꯒꯨꯝꯕꯒꯤ ꯄꯨꯟꯁꯤꯗ ꯀꯨꯔꯥꯟ ꯁꯔꯤꯐꯀꯤ ꯁꯔꯨꯛ ꯈꯖꯤꯛꯇꯪ ꯐꯥꯎꯕ ꯌꯥꯎꯗ꯭ꯔꯕꯗꯤ ꯃꯍꯥꯛ ꯑꯗꯨ ꯃꯤ ꯂꯩꯇꯕ ꯌꯨꯝꯒꯨꯝꯕꯅꯤ꯫ ꯃꯤ ꯂꯩꯇꯕ ꯌꯨꯝꯗ ꯄ꯭ꯔꯃꯥꯟ ꯇꯧꯕꯁꯤꯗ ꯃꯁꯛ ꯅꯥꯏꯕ ꯂꯇꯤꯐꯥ ꯑꯃꯁꯨꯅꯤ꯫ ꯍꯥꯏꯕꯗꯤ ꯃꯤ ꯂꯩꯇꯕ ꯌꯨꯝꯗꯤ ꯂꯥꯏꯒꯤ ꯌꯨꯝꯅꯤ꯫ ꯃꯤ ꯂꯩꯇꯕ ꯌꯨꯝꯒꯨꯝꯕꯅꯦꯅ ꯄ꯭ꯔꯃꯥꯟ ꯇꯧꯔꯤꯁꯤ꯫ ꯃꯤ ꯂꯩꯇꯕ ꯌꯨꯝꯗꯤ ꯂꯥꯏꯒꯤ ꯌꯨꯝꯅꯤ ꯍꯥꯏꯗ꯭ꯔꯣ? ꯑꯗꯨ ꯂꯥꯏꯒꯤ ꯌꯨꯝꯅꯤ ꯍꯥꯏꯔꯤꯁꯤ, ꯂꯥꯏꯁꯤ ꯀꯔꯤꯅꯣ? ꯁꯣꯏꯇꯥꯟꯗꯨ ꯅꯠꯇ꯭ꯔꯣ? ꯃꯥꯅꯁꯨ ꯃꯥꯅꯦꯕ꯫ ꯂꯥꯏꯁꯤ, ꯁꯣꯏꯇꯥꯟꯁꯤ ꯂꯥꯏꯅꯦꯕ꯫ ꯑꯩꯈꯣꯏꯅ ꯁꯣꯏꯇꯥꯟꯅꯦꯅ ꯍꯥꯏꯔꯤꯁꯦ, ꯃꯥꯁꯤ ꯂꯥꯏꯅꯦꯕ꯫ ꯃꯑꯣꯡ ꯑꯁꯨꯝꯅ ꯀꯂꯥꯝ ꯄꯥꯛ ꯌꯥꯎꯗꯕ ꯄꯨꯟꯁꯤꯗ, ꯀꯂꯥꯝ ꯄꯥꯛ ꯌꯥꯎꯗꯕ ꯄꯨꯛꯅꯤꯡꯗ ꯁꯩꯇꯥꯟ ꯄꯨꯝꯅꯃꯛꯀꯤ ꯈꯣꯡꯗꯥꯐꯝ ꯑꯣꯏ꯫ ꯍꯖꯔꯠ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨꯅ ꯍꯥꯏꯕꯤꯔꯤ, ꯀꯂꯥꯝ ꯃꯖꯤꯗ ꯇꯤꯂꯥꯋꯠ ꯇꯧꯔꯤꯕ ꯌꯨꯝꯗ ꯃꯆꯥ ꯃꯁꯨ ꯃꯔꯥꯡ ꯀꯥꯏꯒꯅꯤ, ꯃꯗꯨ ꯂꯛꯁꯃꯤ ꯆꯦꯟꯒꯅꯤ, ꯐꯔꯤꯁꯇꯥ ꯆꯪꯒꯅꯤ, ꯑꯃꯁꯨꯡ ꯁꯩꯇꯥꯟ ꯄꯨꯝꯅꯃꯛ ꯌꯨꯝ ꯑꯗꯨꯗꯒꯤ ꯆꯦꯟꯊꯣꯛꯈꯤꯒꯅꯤ꯫ ꯀꯨꯔꯥꯟ ꯃꯖꯤꯗ ꯇꯤꯂꯥꯋꯠ ꯇꯧꯗꯕ ꯌꯨꯝꯗꯤ ꯃꯔꯥꯡ ꯀꯥꯏꯔꯣꯏ ꯑꯃꯁꯨꯡ ꯂꯛꯁꯃꯤ ꯆꯦꯜꯂꯣꯏ, ꯌꯨꯝ ꯑꯗꯨꯗ ꯐꯔꯤꯁꯇꯥ ꯆꯪꯂꯣꯏ ꯑꯃꯁꯨꯡ ꯁꯩꯇꯥꯟꯁꯤꯡꯗꯤ ꯆꯪꯂꯛꯀꯅꯤ꯫ ꯍꯖꯔꯠ ꯏꯕꯅꯦ ꯃꯁꯎꯗ ꯔꯖꯤꯌꯜꯂꯥꯍꯨ ꯇꯥꯂꯥ ꯑꯟꯍꯨꯅ ꯍꯥꯏꯔꯤ, ꯃꯤꯑꯣꯏ ꯈꯔꯅꯁꯨ ꯍꯖꯔꯠ ꯏꯕꯨꯡꯉꯣ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯅꯀꯜ ꯇꯧꯔꯤ, ꯃꯗꯨꯗꯤ ꯀꯨꯔꯥꯟ ꯁꯔꯤꯐ ꯇꯤꯂꯥꯋꯠ ꯇꯧꯗꯕ ꯌꯨꯝ ꯃꯤ ꯂꯩꯇꯕ ꯌꯨꯝꯅꯤ꯫ ꯑꯩꯈꯣꯏꯒꯤ ꯉꯁꯤ ꯌꯨꯝꯗ ꯅꯠꯇ꯭ꯔꯒꯅ ꯏꯃꯨꯡ ꯃꯅꯨꯡꯗ ꯏꯔꯥꯡ ꯍꯧꯔꯤꯕ ꯃꯌꯥꯝꯁꯤ, ꯈꯠꯅ ꯆꯩꯅꯕ ꯊꯣꯛꯏꯕ ꯃꯌꯥꯝꯁꯤ ꯀꯔꯤꯝꯇꯒꯤ ꯅꯠꯇꯦꯕ꯫ ꯑꯩꯈꯣꯏꯒꯤ ꯌꯨꯝꯁꯤꯗ ꯁꯣꯏꯇꯥꯟꯅ ꯄꯨꯡꯄꯩ ꯄꯩꯗ ꯂꯩꯔꯝꯃꯦꯕ꯫ ꯀꯨꯔꯥꯟꯁꯤꯗꯤ ꯃꯆꯥꯡꯗ ꯊꯥꯡꯒꯠꯂ ꯊꯝꯈꯤꯕꯗꯒꯤ ꯐꯣꯛꯐꯥꯏ ꯀꯥꯔꯒꯅꯤ ꯂꯩꯔꯤꯁꯤ꯫ ꯀꯨꯔꯥꯟꯁꯤ ꯀꯣꯕꯔꯁꯤ ꯍꯥꯡꯗꯣꯛꯎꯀꯥꯟꯗ ꯁꯨꯃꯥꯏꯅ ꯀꯟꯕꯗ ꯎꯐꯨꯟ ꯋꯪ ꯋꯪ ꯀꯥꯕ ꯃꯈꯣꯏꯅꯤ ꯂꯩꯔꯤꯁꯤ꯫ ꯀꯨꯔꯥꯟꯁꯤ ꯌꯨꯝꯁꯤꯗꯗꯤ ꯀꯅꯥꯝꯅ ꯁꯣꯟꯕꯤꯅꯤꯡꯉꯥꯏ ꯂꯩꯇ꯭ꯔꯦ꯫ ꯁꯣꯟꯗ꯭ꯔꯃꯤꯅ ꯏꯃꯨꯡ ꯃꯅꯨꯡꯁꯤꯗ ꯐꯔꯤꯁꯇꯥꯗꯤ ꯆꯪꯉꯛꯇ꯭ꯔꯦ꯫ ꯑꯐꯕ ꯋꯥꯈꯜ ꯄꯨꯛꯅꯤꯡ ꯐꯥꯊꯕꯤꯅꯕ ꯐꯔꯤꯁꯇꯥꯗꯨꯗꯤ ꯆꯪꯉꯛꯇ꯭ꯔꯦ, ꯑꯩꯈꯣꯏꯅ ꯆꯪꯍꯟꯗ꯭ꯔꯃꯤꯅ꯫ ꯑꯗꯨꯒ ꯁꯣꯏꯇꯥꯟ ꯄꯨꯝꯅꯃꯛꯀꯤ ꯂꯩꯐꯝ ꯀꯨꯟꯐꯝ ꯑꯣꯏꯔꯦ꯫ ꯑꯗꯨꯅ ꯀꯨꯜꯂꯒ ꯁꯩꯇꯥꯟ ꯃꯌꯥꯝꯗꯨ ꯏꯃꯨꯡꯗꯨ ꯊꯟꯅ ꯂꯩꯔꯃꯤꯅ, ꯑꯝꯗ ꯑꯃꯨꯛ ꯋꯥꯏꯔ ꯍꯧꯒꯅꯤ, ꯑꯝꯗ ꯑꯃꯨꯛ ꯋꯥꯏꯔ ꯍꯧꯒꯅꯤ꯫ "ꯌꯦꯡꯉꯨ, ꯃꯥꯅ ꯑꯁꯤ ꯇꯧꯈ꯭ꯔꯤꯁꯤ ꯌꯦꯡꯉꯨ" ꯍꯥꯏꯅ ꯍꯥꯏ꯫ ꯀꯩꯁꯨ ꯂꯩꯇꯕ ꯋꯥꯗꯁꯨ ꯈꯠꯅꯍꯟꯒꯗꯧꯔꯤꯃꯤ, ꯌꯦꯠꯅꯍꯟꯒꯗꯧꯔꯤꯃꯤ꯫ ꯑꯃꯅ ꯀꯔꯤꯒꯨꯝꯕ ꯑꯃ, ꯀꯔꯤꯒꯨꯝꯕ ꯄꯣꯠ ꯑꯃ ꯁꯨꯝ ꯊꯔꯝꯕꯁꯤ ꯁꯨꯃꯥꯏꯅ ꯆꯦꯞꯊꯔ ꯊꯔꯝꯕ ꯀꯥꯟꯗ ꯑꯃꯗꯨꯗ ꯊꯧꯖꯤꯟꯗꯧꯔꯤꯁꯤ ꯌꯦꯡꯉꯨ, ꯑꯁꯤ ꯆꯦꯞꯊꯔ ꯊꯔꯝꯃꯤꯁꯤ ꯌꯦꯡꯉꯨ, ꯑꯁꯤ ꯐꯖꯕ꯭ꯔꯥ ꯌꯦꯡꯉꯨꯅꯦꯅ ꯍꯥꯏꯔꯒ ꯊꯧꯖꯤꯜꯂꯅꯤ꯫ ꯑꯗꯨꯒ ꯍꯥꯏꯍꯟꯗꯧꯔꯤꯃꯤ, "ꯅꯪꯅ ꯑꯗꯨ ꯇꯧꯔꯤꯗꯨ ꯀꯔꯤꯒꯤ? ꯑꯗꯨ ꯆꯨꯝꯅ ꯊꯝꯕ ꯌꯥꯗ꯭ꯔꯕ?" ꯍꯥꯏꯅ ꯍꯥꯏꯗꯧꯔꯤꯃꯤ, ꯅꯠꯇ꯭ꯔꯅꯦ? ꯑꯗꯒꯤ ꯑꯃꯗꯨꯗ ꯑꯃꯨꯛꯀ ꯄꯥꯏꯁꯤꯜꯂꯒ ꯁꯩꯇꯥꯟꯗꯨꯅ ꯋꯥꯏꯗꯧꯔꯤꯁꯤ, "ꯏꯁ, ꯃꯥꯏ ꯃꯊꯧ ꯀꯔꯤ ꯂꯩꯗꯅ ꯅꯉꯣꯟꯗ ꯍꯥꯏꯔꯛꯏꯁꯤ? ꯋꯥꯏꯅꯦ ꯅꯪꯁꯨ" ꯍꯥꯏꯅ ꯍꯥꯏꯍꯜꯂꯅꯤꯗ꯭ꯔꯥ? "ꯅꯪꯅ ꯊꯧꯔꯣ"ꯅ ꯍꯥꯏꯔꯛꯑꯅꯤꯗꯅ ꯑꯃꯗꯨꯅ꯫ ꯑꯗꯩꯗꯤ ꯑꯃꯗꯨꯗ ꯑꯃꯨꯛꯀ ꯍꯥꯏꯗꯧꯔꯤꯁꯤ, "ꯏꯃꯩ ꯃꯥ ꯅꯥꯕ ꯅꯉꯣꯟꯗ ꯅꯪꯅ ꯊꯧꯔ ꯍꯥꯏꯈ꯭ꯔꯦꯅꯦ꯫ ꯅꯪ ꯀꯔꯤꯝ ꯉꯝꯕ ꯅꯠꯇꯦꯅ" ꯊꯧꯖꯤꯜꯂ꯫ ꯁꯣꯏꯇꯥꯟꯒꯤ ꯁꯥꯟꯅꯄꯣꯠꯅꯦ ꯑꯣꯏꯔꯤꯁꯦ ꯑꯩꯈꯣꯏꯁꯤ꯫ ꯗꯥꯏꯔꯦꯛ ꯃꯈꯣꯏꯒꯤ ꯁꯥꯟꯅꯄꯣꯠ ꯑꯣꯏꯅꯅꯦꯕ꯫ ꯑꯩꯈꯣꯏꯅ ꯑꯄꯤꯛꯄ ꯑꯉꯥꯡꯗ, ꯑꯉꯥꯡ ꯑꯅꯤ ꯂꯩꯔꯗꯤ ꯊꯧꯖꯤꯟꯗ꯭ꯔꯅꯦ? ꯍꯥꯟꯅ, "ꯌꯦꯡꯉꯨ, ꯃꯥ, ꯅꯪ ꯀꯔꯤꯝ ꯉꯝꯕ ꯅꯠꯇꯦ, ꯃꯥꯅ ꯉꯝꯈ꯭ꯔꯦ, ꯌꯦꯡꯉꯨ ꯇꯧꯔꯤꯁꯦꯅ" ꯍꯥꯏ ꯀꯥꯟꯗ, ꯑꯃꯗꯣ ꯃꯊꯣꯏ ꯀꯥꯈꯠꯇꯅ ꯎꯪ ꯍꯥꯏꯅ ꯇꯧꯕꯗꯣ꯫ ꯑꯗꯨꯃꯥꯏꯅ ꯁꯣꯏꯇꯥꯟꯅ ꯐꯖꯅ ꯁꯣꯏꯇꯥꯟ ꯈꯔ ꯆꯪꯉꯛꯑ ꯐꯝꯃꯒ ꯁꯥꯟꯅꯔꯤꯃꯦꯕ ꯑꯩꯈꯣꯏꯁꯦ꯫ ꯑꯗꯣ ꯏꯃꯨꯡ ꯃꯅꯨꯡꯁꯤ ꯄꯨꯡ 24 ꯃꯔꯥꯡ ꯍꯧꯍꯜꯂꯒꯅꯦꯕ ꯊꯝꯃꯤꯁꯦ꯫ ꯃꯥꯅꯦ, ꯁꯩꯇꯥꯟ꯫ ꯑꯆꯨꯝꯕ ꯗꯥꯏꯔꯦꯛꯅꯦ꯫ ꯑꯗꯨ ꯁꯤ ꯁꯣꯏꯇꯥꯟꯁꯤ ꯇꯥꯟꯊꯣꯛꯀꯦ ꯍꯥꯏꯔꯗꯤ ꯀꯨꯔꯥꯟ ꯃꯖꯤꯗꯀꯤ ꯇꯤꯂꯥꯋꯠ ꯇꯧꯕꯤꯌꯨ ꯁꯤꯅꯤ ꯍꯥꯏꯔꯤꯁꯤ꯫ ꯇꯧꯔꯁꯤꯔꯕ? ꯅꯣꯡꯃꯒꯤ ꯃꯇꯝ ꯑꯃꯨꯛꯇꯪꯗꯤ ꯁꯣꯏꯗꯕꯤ ꯀꯨꯔꯥꯟꯁꯤꯗꯤ ꯁꯣꯏꯗꯕꯤ ꯁꯣꯟꯁꯦꯕ꯫ ꯀꯨꯔꯥꯟꯁꯦ ꯁꯣꯟꯕꯁꯦ ꯑꯥꯂꯤꯝ, ꯃꯧꯔꯨꯕꯤ ꯍꯥꯐꯤꯖ ꯅꯠꯇꯕꯁꯤꯡꯁꯦ, ꯁꯤꯒꯤꯗꯗꯤ ꯃꯈꯣꯏꯒꯤ ꯃꯊꯛꯇ ꯆꯍꯤ ꯑꯃꯗ ꯀꯨꯔꯥꯟꯁꯤ ꯑꯃꯨꯛꯇꯪ ꯂꯣꯏꯅ ꯁꯣꯟꯕꯁꯤ ꯃꯈꯣꯏꯒꯤ ꯃꯊꯛꯇ ꯖꯔꯨꯔꯤꯅꯦꯕ꯫ ꯀꯨꯔꯥꯟꯁꯤ ꯑꯝꯇꯪ ꯂꯣꯏꯅ ꯁꯣꯟꯕꯁꯤ ꯖꯔꯨꯔꯤꯅꯦꯕ, ꯆꯍꯤ ꯑꯃꯗ ꯌꯥꯝꯗ꯭ꯔꯕꯗꯅꯤ ꯍꯥꯏꯔꯤꯁꯤ꯫ ꯑꯗꯣ ꯉꯝꯃꯗꯤ ꯊꯥ ꯑꯃꯗ ꯑꯃꯃꯛ ꯂꯣꯜꯂꯨ ꯍꯥꯏꯔꯤꯃꯤ꯫ ꯑꯗꯨ ꯆꯍꯤ ꯑꯃꯗ ꯑꯃꯨꯛꯇꯪꯗꯤ ꯂꯣꯏꯌꯨ ꯍꯥꯏꯔꯤꯃꯦꯕ꯫ ꯑꯗꯣ ꯑꯩꯈꯣꯏ ꯍꯧꯖꯤꯛ ꯈꯟꯁꯦꯕ, ꯆꯍꯤ ꯀꯌꯥꯗꯒꯤ ꯑꯩꯈꯣꯏ ꯀꯨꯔꯥꯟ ꯄꯥꯏꯔꯛꯇꯕ ꯃꯤ ꯌꯥꯎꯔꯤꯑꯕ꯫ ꯀꯨꯔꯥꯟꯁꯤꯒꯤ ꯃꯇꯥꯡꯗ ꯍꯥꯏꯔꯤꯁꯤ, ꯀꯨꯔꯥꯟꯁꯤꯅ ꯑꯩꯈꯣꯏꯕꯨ ꯖꯍꯟꯅꯝꯗ ꯊꯥꯅꯤꯡꯉꯥꯏꯒꯤꯁꯨ ꯑꯣꯏꯒꯅꯤ, ꯖꯟꯅꯠꯇ ꯄꯨꯅꯤꯡꯉꯥꯏꯁꯨ ꯑꯣꯏꯒꯅꯤ ꯁꯤꯅꯤ ꯍꯥꯏꯔꯤꯁꯤ꯫ ꯀꯨꯔꯥꯟꯁꯤꯕꯨ ꯐꯖꯅ ꯁꯦꯟꯅꯔꯒ ꯁꯣꯜꯂꯒ ꯂꯥꯛꯏꯕ ꯃꯤꯗꯣ, ꯀꯨꯔꯥꯟꯁꯤꯕꯨ ꯅꯨꯡꯁꯤꯅ ꯅꯨꯃꯤꯠꯀꯤ ꯆꯥꯡ ꯅꯥꯏꯅ ꯐꯖꯅ ꯁꯣꯜꯂꯛꯏꯕ ꯃꯤꯗꯣ, ꯑꯗꯨꯒꯤ ꯃꯇꯥꯡꯗꯗꯤ ꯃꯥꯒꯤ ꯑꯆꯧ ꯑꯆꯧꯕ ꯒꯨꯅꯥ ꯀꯌꯥ ꯂꯩꯔꯁꯨ, ꯀꯨꯔꯥꯟꯁꯤꯅ ꯑꯜꯂꯥꯍꯒꯤ ꯃꯃꯥꯡꯗ ꯊꯣꯛꯑꯒ ꯌꯦꯠꯅꯗꯧꯔꯤꯃꯦꯕ꯫ ꯌꯥ ꯑꯜꯂꯥꯍ, ꯃꯥꯁꯤꯅ ꯑꯩꯕꯨ ꯗꯨꯅꯤꯌꯥꯗ ꯂꯩꯔꯤꯉꯩꯗ ꯅꯨꯃꯤꯠꯀꯤ ꯁꯣꯜꯂꯛꯈ꯭ꯔꯤꯃꯤ, ꯑꯗꯨꯅ ꯃꯥ ꯖꯍꯟꯅꯝꯗ ꯇꯥꯍꯟꯕ ꯌꯥꯔꯣꯏ꯫ ꯃꯥꯒꯤ ꯃꯔꯥꯟ ꯀꯌꯥ ꯂꯩꯔꯁꯨ, ꯑꯩ ꯃꯥꯕꯨ ꯖꯟꯅꯠꯇ ꯄꯨꯗ꯭ꯔꯤꯐꯥꯎ ꯑꯩ ꯆꯪꯉꯣꯏ ꯍꯥꯏꯅ ꯍꯥꯏꯒꯅꯤ ꯀꯨꯔꯥꯟꯁꯤꯅ꯫ ꯀꯔꯤꯒꯨꯝꯕ ꯊꯥꯊꯒꯦ ꯍꯥꯏꯕ ꯇꯥꯔꯒꯗꯤ ꯑꯩꯕꯨꯁꯨ ꯖꯍꯟꯅꯝꯗ ꯊꯥꯊꯕꯤꯔꯣꯅ ꯍꯥꯏꯒꯅꯤ ꯀꯨꯔꯥꯟꯁꯤꯅ꯫ ꯀꯨꯔꯥꯟꯗꯨꯗꯤ ꯑꯜꯂꯥꯍꯒꯤ ꯀꯂꯥꯝꯅꯤ, ꯖꯍꯟꯅꯝꯗ ꯊꯥꯊꯕ ꯌꯥꯗꯦ꯫ ꯑꯜꯂꯥꯍꯅ ꯀꯨꯔꯥꯟꯗꯨꯅ ꯑꯜꯂꯥꯍꯗ ꯍꯨꯖꯠ ꯀꯥꯏꯅ ꯇꯧꯔꯛꯄ, ꯌꯦꯠꯅꯔꯛꯄꯗꯨ, ꯑꯗꯨꯗꯨꯒꯤ ꯃꯇꯨꯡ ꯏꯟꯅ ꯃꯥꯒꯤ ꯁꯥꯔꯦ ꯒꯨꯅꯥ ꯀꯣꯛꯊꯣꯛꯄꯤꯔꯒ ꯄꯨꯈ꯭ꯔꯣ ꯅꯪ ꯃꯥꯁꯤ ꯖꯟꯅꯠꯇ ꯍꯥꯏꯅ ꯄꯨꯖꯜꯍꯟꯕꯤꯒꯗꯧꯔꯤꯃꯦꯕ꯫ ꯀꯅꯥ ꯀꯅꯥꯒꯨꯝꯕꯒꯤ ꯃꯆꯥꯡꯗ ꯀꯨꯔꯥꯟ ꯊꯥꯡꯒꯠꯂꯒ ꯊꯝꯃꯒ ꯆꯍꯤ 10, 20 ꯐꯣꯛꯐꯥꯏ ꯀꯥꯍꯜꯂ ꯊꯝꯃꯤ ꯀꯨꯔꯥꯟꯁꯦ꯫ ꯁꯤꯅ ꯂꯥꯛꯑꯒ, "ꯌꯥ ꯑꯜꯂꯥꯍ, ꯃꯥꯒꯤ ꯌꯨꯝꯗ ꯑꯩꯅ ꯆꯍꯤ 20 ꯂꯩꯔꯝꯕꯗ, ꯆꯍꯤ 10 ꯂꯩꯔꯝꯕꯗ, ꯆꯍꯤ 5 ꯂꯩꯔꯝꯕꯗ ꯃꯥꯅ ꯑꯩꯕꯨ ꯑꯃꯨꯛ ꯐꯥꯎꯕ ꯍꯥꯡꯗꯣꯛꯑꯒ ꯌꯦꯡꯉꯛꯄ ꯅꯠꯇꯦ, ꯃꯥ ꯖꯟꯅꯠꯇ ꯆꯪꯍꯜꯂꯛꯄ ꯌꯥꯔꯣꯏꯅ" ꯊꯥꯂꯛꯀꯅꯤ꯫